Hauzik tabirasi Radio Lila loisinkidraba wari. Lila asida saktam langliba sing. Manigi khonjelda Birdip Yanglem. Mapuboki saktamda Nitish Kumar Moirangthem. Ashagi khonjelda Jabungbam Nganthoi. Sana Tiana Laishram. Lila iba Denny Wahengbam. Lila puthokpa Sanjit Saikhom. Lila asi Diamond Radio amadi Radio Chingtamgi production ni. Tabirasi Lila Loishin Khidraba Wari. Hogdongnena upu mathakta thamliba larik-singsibu loina he inthai haiwani. Sidi diary nina. Mabu sigumbasi iba hinabrane. Ai nongmata mahakna diary iba ukidri. Aduga karigi asuk cheksana thamliba. Sana karino tawridubo? Larik-singje loina ontharakle haiduna loisanbane. Adubo ba aingonda sum hairasu yaidana. Awaba thabaksu natte haidana aina sum loisalambanida. Hey, Doctor na ningthina potharaga layo haiba natro. Ha, se. Ada nangne phajana pothajaruro. Lairik singdo ai thangadage ba. Ahoi. Sina sida thamlaba. Duka sida. Athai sina somdoina dum thamlageda. Diary si mawatliye. Ha. Kadai. Ai thanga kharge piro. Nang aigi wari di loikre. Diary simadi manghan bangamdana adumak lehoy. Nang na khangdana ikiba ai diary ase. Masidi sanapam khangdaba oiradra. Tamo, kaidawrage. Nathanda murum solabadi. Kashi tawdida. Se thengi tawnaba tawrasi. Ai ngasidi tamoda wahang amata hangjaba yagadra. Sana ai khangi. Nangna kari wahang hangningi haibado. Ado haibiba yabraba. Hawjikpu madugi kanaba leiribrane. Yade. Diary ado ubada ai isase khongdagina ton phawba tu chungkhiba khangaude. Diary adugi mamaida akangba atar gulab aduna ikhuina ken khinita khanbada kayada wana leliba. Pumnamakse urubada isada karino khangdaba ikhawlangba ma phawhalle. Iten ba matam mama ki warini. Khangde. Aten ba matam dugi masudi yamna chet pasani. Hey, Mania! Nanggu tara bro! Pupu! Yangoy, nasala salak linya. Pupu. Kasi, magi, mapot masay sing-say. Amuk tatangjan biro lang, hey. Yarani ba? Lesabi na big masama si Pawek tangjan mangamdrabani ne. Aidi pupuda kaugum si haizabane. Pare ne. Adu oiragana nathande thang. Big macha amadi ta thangbabu kayam lummadana. Hey, Mania, yari ni nang bo. Pupu. Hangang siga managanu ne. Hoy pupu. Hey, salo, po say sing-say. Tangjan lu lang ni nang bo. Kadai. Se, ay pusan bigrage piros. Yarani. Ihe, pero ay napagi tawbane ba? Se. Sida ang ako sidia. Hey, biyama, sango. Nang sune, ngayhak hekpota sarut. Hoy pupu. Kainjang no. Pupu di ude, pupu kai sakrage. Luhongba ma chatkibani. Injang budi pupuna chamna chasi haidana kengoi kang soise thonge. Yenam sima bora tawge tawbani.
ꯆꯥꯛ ꯍꯤꯟꯖꯥꯡ ꯊꯣꯡꯕꯁꯦ ꯈꯔ ꯍꯔꯥꯎꯅ ꯊꯣꯡꯕꯁꯨ ꯌꯥꯕꯅꯤ. ꯃꯍꯥꯎꯒ ꯋꯥꯠꯇꯧ ꯃꯥꯜꯂꯦꯀꯣ. ꯆꯥꯒꯗꯕ ꯃꯤꯅ ꯍꯔꯥꯎꯅꯗ ꯆꯥꯔꯕꯗ ꯍꯥꯎꯇꯕ ꯍꯥꯏꯕ ꯑꯃꯃꯨꯛ ꯂꯩꯇꯕꯅꯦ. ꯏꯁ ꯍꯩꯔꯦꯗ ꯉꯥꯡꯕꯗꯤ. ꯍꯥꯏꯁꯨ ꯍꯥꯏꯕꯅꯦ ꯑꯁꯥ. ꯈꯔꯁꯨ ꯀꯥꯎꯊꯣꯛꯄ ꯇꯝꯃꯨ. ꯀꯥꯏꯅꯕ ꯍꯥꯏꯕꯁꯦ ꯑꯩꯈꯣꯏ ꯃꯤꯑꯣꯏꯕꯗ ꯊꯣꯛꯇꯕ ꯌꯥꯗ꯭ꯔꯕ. ꯍꯔꯥꯎꯐꯝ ꯈꯨꯗꯤꯡꯁꯨ ꯏꯐꯝꯗꯒꯤ ꯁꯦꯠꯇꯨꯅ ꯄꯨꯈ꯭ꯔꯕꯗ ꯈꯪꯗꯦ ꯀꯔꯝꯅ ꯑꯩ ꯍꯔꯥꯎꯁꯤꯒꯦ ꯍꯥꯏꯕ ꯂꯝꯕꯤꯗꯣ ꯊꯤꯔꯤꯕꯅꯤ. ꯑꯩ ꯂꯩꯔꯤꯁꯤꯗꯤ ꯑꯩꯅ ꯅꯪꯒꯤ ꯍꯔꯥꯎꯐꯝ ꯑꯣꯏꯒꯅꯤ. ꯑꯩꯕꯨ ꯊꯥꯖꯗꯕ꯭ꯔꯥ? ꯅꯪꯕꯨ ꯊꯥꯖꯕ. ꯅꯪꯕꯨ ꯊꯥꯖꯕ ꯍꯥꯏꯕꯁꯤꯅ ꯑꯩꯁꯦ ꯏꯁꯥꯁꯦ ꯑꯃꯨꯛ ꯍꯥꯏꯐꯝ ꯈꯪꯗꯅ ꯋꯥꯏ. ꯑꯩꯕꯨ ꯆꯤꯡꯅꯕ꯭ꯔꯣ? ꯆꯤꯡꯅꯗꯦꯗ. ꯑꯗꯨꯕꯨ ꯄꯨꯄꯨꯅ ꯑꯩꯕꯨ ꯄꯥꯝꯂꯣꯏꯗ꯭ꯔꯥ ꯍꯥꯏꯕꯁꯤꯇꯅꯤ. ꯄꯨꯄꯨꯒꯤꯗꯤ ꯀꯔꯤꯁꯨ ꯈꯜꯂꯨꯅꯨꯗ. ꯑꯩ ꯌꯥꯅꯕ ꯍꯥꯏꯅꯒꯦꯕ. ꯅꯪꯗꯅꯦ ꯍꯔꯥꯎꯅ ꯂꯩꯕ ꯍꯥꯟꯅ ꯇꯝꯈꯣ. ꯇꯝꯂꯤꯕꯅꯦ. ꯑꯗꯨꯕꯨ ꯃꯤꯀꯨꯞ ꯑꯃꯠꯇ ꯑꯩꯒꯤ ꯊꯃꯣꯏꯁꯤꯅ ꯏꯃꯥꯒ ꯕꯕꯥꯒꯒꯤ ꯋꯥꯈꯜꯗꯒꯤ ꯏꯟꯊꯣꯛꯄ ꯉꯝꯗꯕ ꯑꯁꯤꯇꯅꯤ. ꯑꯁꯥ, ꯃꯤꯑꯣꯏꯕꯁꯤ ꯅꯤꯡꯕ ꯊꯨꯡꯕ ꯀꯅꯥꯁꯨ ꯂꯩꯕ ꯅꯠꯇꯦ. ꯑꯗꯨꯃꯛꯅ ꯂꯥꯏꯕꯛꯇ ꯅꯤꯡꯗꯥ ꯇꯧꯗꯨꯅ ꯑꯩꯈꯣꯏ ꯈꯔꯁꯨ ꯀꯥꯎꯕ ꯇꯝꯕ ꯇꯥꯕꯅꯤ. ꯈꯪꯗꯦ. ꯏꯃꯥꯒ ꯕꯕꯥꯒ ꯅꯤꯡꯁꯤꯡꯕꯗ ꯑꯩ ꯌꯥꯝꯅ ꯋꯥꯏ. ꯑꯁꯥ, ꯉꯁꯤꯗꯤ ꯇꯥꯝꯈ꯭ꯔꯕ ꯈꯨꯡꯒꯪꯒꯤ ꯇꯨꯝꯅꯧ ꯇꯅ ꯀꯨꯞꯄ ꯃꯩꯇꯩ ꯌꯨꯝꯖꯥꯎꯗꯣ ꯌꯥꯝꯅ ꯅꯨꯡꯁꯤꯔꯛꯑꯦ. ꯍꯦ, ꯀꯞꯂꯕ꯭ꯔꯣ? ꯁꯦ, ꯀꯞꯀꯅꯨꯁꯦ. ꯁꯦ, ꯀꯞꯀꯅꯣꯕ. ꯑꯩ ꯅꯨꯡꯉꯥꯏꯇꯦꯕ. ꯗꯥꯃꯅꯤ, ꯃꯈꯣꯏꯅ ꯆꯠꯈꯤꯕꯗ ꯑꯩꯕꯨ ꯀꯔꯤꯒꯤ ꯄꯨꯕꯤꯗ꯭ꯔꯤꯕꯅꯣ? ꯑꯁꯥ, ꯃꯈꯣꯏꯅ ꯑꯩꯁꯦ ꯅꯨꯡꯁꯤꯗ꯭ꯔ ꯃꯥꯜꯂꯦ ꯗꯥꯃꯅꯤ. ꯍꯦ, ꯃꯃꯥ ꯃꯄꯥꯅꯕꯨ ꯃꯆꯥꯕꯨ ꯅꯨꯡꯁꯤꯗꯦ ꯍꯥꯏꯕ꯭ꯔꯣ? ꯅꯨꯡꯁꯤꯔꯝꯒꯅꯤ. ꯌꯥꯝꯅ ꯅꯨꯡꯁꯤꯔꯝꯒꯅꯤꯌꯦ. ꯑꯗꯨꯕꯨ ꯈꯪꯗꯦ. ꯊꯃꯣꯏꯁꯤꯗ ꯃꯈꯣꯏꯒꯤ ꯃꯐꯝꯗꯤ ꯍꯥꯡꯗꯨꯅ ꯊꯅꯝꯂꯦ. ꯏꯃꯥ ꯕꯕꯥꯅ ꯂꯩꯔꯝꯕ ꯀꯥꯗꯨ ꯆꯪꯉꯨꯕꯗ ꯃꯈꯣꯏꯅ ꯑꯩꯕꯨ ꯀꯧꯔꯛꯂꯕꯣꯏꯇ ꯅꯤꯡꯉꯦ. ꯑꯁꯥ, ꯑꯣꯏꯔꯛꯀꯅꯤ ꯈꯜꯂꯨꯕ ꯊꯧꯗꯣꯛ ꯑꯁꯤꯅ ꯈꯪꯍꯧꯗꯅ ꯂꯦꯞꯂꯕꯗ ꯏꯁꯥꯁꯦ ꯍꯤꯡꯅ ꯁꯤꯔꯕꯒꯨꯝ ꯈꯜꯍꯜꯂꯤ. ꯊꯧꯅꯥ ꯂꯩꯌꯨ. ꯊꯧꯅꯥ ꯍꯥꯏꯕ ꯋꯥꯍꯩꯁꯤ ꯌꯥꯎꯗ꯭ꯔꯕꯗꯤ ꯅꯪꯒꯤ ꯂꯝꯕꯤ ꯃꯝꯁꯤꯜꯂꯛꯀꯅꯤ. ꯗꯥꯃꯅꯤ, ꯃꯇꯝ ꯑꯗꯨꯗ ꯅꯁꯥꯅ ꯊꯟꯇ ꯀꯉꯥꯎꯅꯗꯨꯅ ꯅꯪꯕꯨ ꯑꯉꯥꯎꯕ ꯃꯤꯡꯊꯣꯜ ꯐꯪꯂꯛꯄꯁꯨ ꯌꯥꯏ ꯑꯁꯥ. ꯑꯩ ꯀꯤꯔꯨꯗ꯭ꯔꯦꯗ. ꯂꯥꯏꯕꯛ ꯑꯁꯤꯅ ꯁꯦꯝꯅꯤꯡꯕ ꯁꯛꯇꯝ ꯁꯦꯝꯗꯨꯅ ꯄꯤꯅꯤꯡꯕ ꯃꯤꯡꯊꯣꯜ ꯄꯤꯔꯛꯄꯗ ꯑꯩ ꯀꯤꯔꯨꯗ꯭ꯔꯦ. ꯀꯥ ꯍꯦꯟꯅꯁꯨ ꯈꯟꯒꯅꯨꯗ ꯑꯁꯥ. ꯗꯥꯃꯅꯤ. ꯇꯨ, ꯌꯦꯡꯉꯨ. ꯀꯨꯆꯨꯒꯗꯣ ꯇꯥꯏꯐꯦꯠ ꯇꯥꯔꯦ. ꯄꯨꯄꯨꯁꯨ ꯂꯩꯇꯦ. ꯅꯪ ꯉꯥꯏꯍꯥꯛꯇ ꯄꯣꯊꯥꯒꯦꯔꯥ? ꯆꯥꯛꯇꯣ ꯑꯩ ꯂꯣꯏꯁꯟꯕꯤꯔꯒꯦꯕ. ꯌꯥꯅꯤꯌꯦ. ꯑꯋꯥꯕ ꯊꯕꯛꯁꯨ ꯅꯠꯇꯕꯁꯤꯕꯨ ꯁꯤꯗꯤ ꯑꯩ ꯁꯨꯝ ꯇꯧꯔꯒꯦ. ꯋꯥꯔꯤꯗ ꯈꯥꯡ ꯁꯥꯕꯒ ꯑꯝꯇ ꯈꯪꯍꯧꯗ꯭ꯔꯦ ꯇꯧꯔꯤꯁꯦ. ꯍꯩꯃꯥ, ꯈꯥꯡꯁꯦ ꯃꯩ ꯍꯧꯔꯦꯅꯦ ꯇꯧꯔꯤꯁꯦ. ꯑꯩꯗꯤ ꯈꯥꯡ ꯊꯥꯡꯒꯠꯂꯦ ꯍꯥꯏꯕꯒ ꯂꯣꯏ ꯀꯥꯎꯔꯦꯕ. ꯏꯃꯥ. ꯑꯁꯥ, ꯀꯩꯗꯧꯔꯦ? ꯀꯩꯗꯧꯔꯒꯦ? ꯗꯥꯃꯅꯤ, ꯀꯩꯗꯧꯔꯒꯦ? ꯑꯩ ꯀꯣꯛꯁꯦ ꯌꯥꯝꯅ ꯉꯥꯎꯔꯦ. ꯁꯤꯗ ꯇꯞꯅ ꯐꯝꯊꯧꯁꯦ. ꯁꯤꯗ ꯇꯞꯅ ꯐꯝꯊꯧ. ꯇꯞꯅ ꯁꯦ. ꯏꯁꯤꯡꯁꯦ ꯈꯤꯇꯪ ꯊꯛꯑꯣ. ꯑꯩꯅꯦ ꯒ꯭ꯌꯥꯁꯁꯦ ꯑꯝꯇ ꯃꯨꯠꯊꯠꯂꯨꯒꯤꯒꯦ. ꯕꯣꯔꯥꯒꯁꯦ ꯀꯣꯟꯅ ꯍꯧꯔꯁꯤꯀꯣ. ꯀꯣꯛꯁꯦ ꯈꯪꯍꯧꯗꯅ ꯑꯃꯨꯛ ꯈꯪꯉꯥꯎ ꯉꯥꯎꯋꯦ. ꯆꯥꯛ ꯏꯁꯤꯡꯗꯣ ꯅꯤꯡꯊꯤ ꯅꯨꯡꯉꯥꯏꯅ ꯆꯥꯗꯗꯅ ꯇꯧꯏ. ꯍꯌꯦꯡꯗꯤꯅꯦ ꯍꯣꯁꯄꯤꯇꯥꯜꯗ ꯆꯠꯂꯒ ꯅꯁꯥꯗꯣ ꯑꯃꯨꯛꯇ ꯌꯦꯡꯊꯣꯛꯂꯨꯁꯤ. Nakoy halaklabra. Hale, Pupu. Hey, doctor nadi kari harai. ꯄꯨꯄꯨ, ꯇꯦꯁ ꯈꯔ ꯇꯧꯅ ꯍꯥꯏꯔꯛꯑꯦ. ꯑꯗꯨꯁꯨ ꯇꯧꯊꯣꯛꯂꯝꯃꯦ. ꯔꯤꯖꯜꯇꯤ ꯍꯌꯦꯡ ꯂꯧꯕ ꯇꯥꯔꯦ. ꯍꯧꯖꯤꯛꯀꯤ ꯑꯣꯏꯅꯗꯤ ꯚꯤꯇꯥꯃꯤꯟ ꯈꯔ ꯏꯔꯛꯑꯦ. ꯆꯥꯅꯤꯡ ꯊꯛꯅꯤꯡꯕ ꯄꯣꯛꯅꯅꯕ. ꯐꯔꯦ. ꯄꯣꯊꯥꯖꯔꯨꯔꯣ. Hey, numidangi ꯆꯥꯛ ꯏꯁꯤꯡꯒꯗꯣ ꯏꯕꯨꯡꯉꯣꯕꯨ ꯍꯦꯛꯇ ꯊꯣꯡꯍꯜꯂꯒꯦ.
이수리네 아둠 뽀타저로고 야니다 부부. 아이 개수 떠들었지. 야데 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 나한 막하이 이수다나 통나나들 라이다나 아이코요 쑥야암나 레이라가 이수네 와한 마야바 뽀나띠 쌍호 뽀타저로 헐 부부. 헤이 pupu. 마니 pupu. 낭디 아묵당 아이코 Kari haige pupu. Yengoy, angangdo masasu ngambanati. Kari-karino nang nane tawayabado kada yengsinbiyo. Hoi pupu. Isaga imaugasu laikidre. Aigi yum sidasu layramliba. Haujikti isugini haibada kanamatta laytre kalladunane pupunane mapam masida puraklibani. Hey, isugine mabuk naba tabakne nang tawba yadeko. So hoi ba pupu. Ay so kangi ba. Adugone wapam mamana nangne angang natrabani. Yung kay panbagine matang matam chap charabani. Sadugi wado pupu. Ko na kanarasida. Ay. Mi asaso masangamdadana leibasida. Hey, hausik horengi wa haiba nattene. Pupunane munna kallaba matungdani hairibasi. Pupu. 아, 짤로. 낭수네 나피가도 홍독사로 Hoi pupu. 우뿌수 아왕기 낭쿠라 호이파고당 자톡 루키게. Ado pupu. Kuiri kuirakano ko. 호이. Kaidaurage. Hidaksi phawbo loksandana changlabade. 개수 떠대다. Kaidaurage sengna dum hayo. Nangbu yang warabrane. 와대다. Kaigino aduk unna yenglide. ꯈꯪꯗꯦ. ꯉꯁꯤꯗꯤ ꯅꯪꯁꯦ ꯌꯥꯝꯅ ꯅꯨꯡꯁꯤ. Aishu nangbu yamna nungsida. ꯅꯨꯡꯁꯤꯕ ꯍꯥꯏꯕ ꯋꯥꯍꯩꯁꯦ ꯃꯥꯟꯅꯔꯝꯕꯁꯨ ꯋꯥꯍꯟꯊꯣꯛꯇꯤ ꯈꯦꯠꯅꯔꯝꯕ ꯌꯥꯏ. Hey, doktorna wakal yamna khanganu hairaklaga karigino nangna wakal mayam ama pakhan khanjalidobo. ꯈꯪꯗꯦ. ꯋꯥꯈꯜꯁꯤꯗ ꯆꯤꯡꯅꯕ ꯍꯥꯏꯕꯁꯤꯅ ꯏꯁꯥꯁꯦ ꯌꯥꯝꯅ ꯋꯥꯍꯜꯂꯦ. Nangna singnaribasi aibura. ꯑꯩ ꯏꯁꯥꯅ ꯏꯁꯥꯕꯨ ꯆꯤꯡꯅꯖꯕꯅꯦ. ꯗꯥꯃꯅꯦ, ꯑꯇꯤꯌꯥꯗ ꯄꯥꯏꯔꯤꯕ ꯏꯌꯥꯡ ꯌꯥꯡꯕ ꯂꯩꯆꯤꯜꯁꯦ ꯐꯥꯗꯨꯅ ꯁꯥꯟꯅꯔꯕꯗꯤ ꯅꯨꯡꯉꯥꯏꯅꯤꯀꯣ. ꯑꯗꯨꯕꯨ ꯊꯪꯅꯕ ꯃꯤꯀꯨꯞꯇ ꯑꯃꯨꯕ ꯅꯣꯡꯅ ꯃꯍꯨꯠ ꯁꯤꯟꯈ꯭ꯔꯕꯗꯤ ꯅꯪ ꯀꯔꯤ ꯈꯟꯒꯅꯤ? Asa. Karino nangna mamay makok samnadaba wang tanganglibudubo. Nang aibu thajadabro. ꯅꯪꯕꯨꯗꯤ ꯊꯥꯖꯩꯗ. ꯅꯪꯕꯨ ꯊꯥꯖꯕ ꯍꯦꯟꯃꯟꯕꯅ ꯑꯩ ꯏꯁꯥꯁꯦ ꯃꯩꯔꯤ ꯊꯣꯛꯇꯅ ꯆꯥꯛꯂꯤꯕꯅꯦ. Asa. ꯗꯥꯃꯅꯤ, ꯑꯩ ꯋꯥꯍꯪ ꯑꯝꯇ ꯍꯪꯒꯦꯕ. Karino. Nangna hangba wahangduna aibu muk wahangadawribra. ꯑꯩꯅ ꯂꯥꯏꯕꯛ ꯊꯤꯗꯨꯅ ꯁꯤꯈꯤꯕ ꯊꯣꯛꯂꯕꯗꯤ Asa. ꯅꯪ ꯀꯩꯗꯧꯒꯅꯤ? Karino. ꯇꯞꯅ ꯑꯩꯕꯨ ꯁꯨꯝ ꯀꯥꯎꯊꯣꯛꯈ꯭ꯔꯅꯤꯀꯣ. Karino nangna nganglibudubo. ꯅꯪꯒꯤ ꯊꯃꯣꯏꯗꯒꯤ ꯑꯩꯒꯤ ꯃꯐꯝꯅ ꯃꯥꯡꯈꯤꯕꯗ ꯅꯨꯡꯁꯤꯕꯁꯨ ꯑꯗꯨꯃꯛ ꯃꯥꯡꯈ꯭ꯔꯅꯤꯀꯣ. Asa. 마수 토이비야. ꯄꯨꯄꯨ, 쎄. 뿌뿌나네 이수기 하이라 까리노 칼을 내렸더니씨. 아, 이수나네 싸닝 봐도 칼레가 핵떴어. ꯀꯩꯒꯤ ꯂꯩꯔꯛꯏꯅꯣ ꯄꯨꯄꯨ? ꯁꯦꯜ tingꯅꯕ. 띵졌사노. 뿌뿌기디네 이수 나봐 파라가 로에다나. ꯄꯨꯄꯨ, 아, 뿌뿌수 이수가네 사나가다바 와리 얌날레. ꯍꯦꯛꯇ ꯍꯥꯏꯕꯤꯌꯣ ꯄꯨꯄꯨ. ꯑꯩꯕꯨ ꯆꯤꯡꯅꯕ꯭ꯔꯣ? 하영아위 이수부디 까리기 싱나가니 하이버게. ꯑꯗꯨꯗꯤ ꯍꯥꯏꯌꯣꯕ ꯄꯨꯄꯨ. ꯑꯩ ꯌꯥꯝ ꯇꯥꯅꯤꯡꯉꯤ. 뿌뿌꼬나 하이라게다. 이수기 학장도 하나 닝티나 아묵다 파한기시. ꯄꯨꯄꯨ, ꯑꯩꯕꯨ ꯁꯨꯝ ꯁꯣꯟꯅ 우리ꯕ꯭ꯔꯕ? ꯑꯩ ꯀꯩꯁꯨ ꯇꯧꯗ꯭ꯔꯁꯤꯗꯤ. ꯌꯦꯡꯉꯣꯏ 뿌뿌나 ꯄꯥꯝꯂꯤꯕꯁꯤ ꯅꯪꯅꯅꯦ ꯃꯇꯝ ꯑꯃꯗ ꯍꯣꯏ ꯍꯥꯏꯅ ꯍꯥꯏꯕꯗꯣ ꯈꯛꯇꯅꯤ. ꯄꯨꯄꯨ, ꯁꯦ ꯅꯁꯥꯗꯣ ꯍꯥꯟꯅ ꯑꯃꯨꯛꯇ ꯀꯜꯍꯟꯗꯕ ꯌꯥꯗꯕꯅꯤꯅꯦ. 뿌뿌수네
한덕 마락세 와칼가세 뻥농다 농아이바 Karigino sunak kaplibawa. Pupo, ay kok siyam ng away. Ha, isuba. Ay mania. Som na mugtalaw na hinang mo. Nati isubo, kok do kayam ka na ngaw ba no? Pupo, kaso ka nang awan natin. Ha. Ay ngayak na tuminalaig eh. Oh, pare. Layro. Hey, yada ka din eh. Pupubu hekta kaurau. Dokter dan eh, sa agaloy da na. Hoy, Pupo. Ibong mo buso ne, sangalak. Potasero. Karigino, mikup asida. Ay gitamoy da Brazil ising kayaanan ng tarabagong kaliba. Henong siba, masibo, nang gitaw silo. Asa. Dama niya. Kaidaure? Ha? Kablabadi kaidaurage? Se, kapkano se? Ay nungaiteba. Dama niya. Nang karigomba matamda, nasada, kalagpagkamban ba po krabra? Karino, nang nanghangniba wahang adubo? Ngasidi, ay isa se, kalagpagkamban ba na tankre? O adubo, karino haibidumadi ay sukanghaludana. Ngasidi, ay nangondawa makaktahay sa ba? Amata nati, nang nahaining makuding loy na hay. Tama niya. Nanggi wahay na aigi hingmagi thonang oiribani. Soy da na yabigadra. Hoyne, soidana yageba. Ado, wadubu karino. Nang wasak pa dingam gadra. Wasak ba? Karamba wasa? Ay nahay ba kuding, nang loy na yagani hay da na wasak pa. Asa, nanggi mawongsi. Aingonda wakal kaya makalali. Ay, ngamgani hay ba thazade? Tama niya. Ay bunong si hayraga, ay gidamakta wasak ama paw wasak pibangam laroydra. Nanggi wahang aduna aingonda. Mangda lang taklaga tungda tin kablakpaga manabagong tawalisa. Si, nang amukta di wasak piyo kay doge. Asa, Ay nanang bunong si bagi, ahan ba oy na ni Zaba kudol ni. pare. Hayo, nang nasahaling nga bawasak ato. Ay ngamri yung Ngam gani hay bagi tazabale. Ngam drabasu, ngam nabuhot na biyo. Asa, ay nang buyam na nungsi. Tama niya. Nungsiba na niragpag kutolase, ay nasuyam na pining. Se, hayo, nang nabupam labadi, ay sikibusong ng ganing. Nate, ay napamli ba di? Nang nahing ba ni? Asa, Ngasidi, yung masigi matiktsaba mawama, ay yaning. Dama niya, loho nga si. asa. Ay giyapama siya, nang natungan biyo. Hey, ngobi, adogi buka pa hong na bro. Se, nasado, wari rin se. Nang hana na, ningti na naba se, mutapago. Aduga, yango, nang na, taway ta na, nukmi taro ka liang bukundo pa rin do. Do, yango, ay ngaksam sida nang nahuka daw rin eh. Ay napamba di. Nang na, ato palamlan bi amaga lohong kiba doon eh. Asa, nang di, haraw na yung mangamgani hay na kalabra. Miyoy ba kuding, magi kang bangambagi panggal amamam di lay ba ni? Asa, Ado na, ay sukhang batay. Ay kang lagi daman eh. Nang lohong kro. asa. Ihe, isubo, potada na laiba yada bro. Bubua, Sagado, ibong mo na sumlolabasu, mayaba sila. yani da bubua, ay sumtaw lagi. Nang na di hayri ba? Pupu na di na, hek nung ay triba. Bubua, Panangauram ba? Isugi ko sukumen kasi. Tay pet hektare na taurisa.
Sidi hidak zaraga tapna farakani pupu. 음. Damani di walking chatkrabo. ꯆꯠꯈ꯭ꯔꯦ. ꯍꯟꯗꯛꯇꯤ ꯃꯥꯁꯨ ꯋꯥꯔꯤ ꯑꯃꯠꯇꯅꯦ ꯃꯦꯟ ꯇꯥꯅ ꯁꯥꯟꯅꯕ ꯌꯥꯗꯦ. ꯄꯪꯁꯥꯎꯗ ꯁꯥꯎꯏ. Ado pupu, ay kainomta haigeba. ꯀꯔꯤꯒꯤꯅꯣ? ꯏꯁꯨꯅ ꯑꯗꯨ ꯀꯣꯏꯔꯤꯕꯕꯣ? 하요. 이수나네 까리 하이닝리바. Pupu, nasuna haigadaba wase lana di lawbiganuko. 헤이, 까리기 이수부 라나 러루다게. 헥트 하유네 낭바. Damani se luhongbira siba pupu. 하, Ay mana luhongbagi pijol setpado yamna uninge. 이베마. Sagay asigi khallaga pupuna athuba matamda damani bu luhongnaba singbiyo. 푸푸수네 칼리바니. 마학세 마땅 마땀 짜라브라 하이드나. Pupuna su taksanbiyo. Ay na su taksange pupu. 호이. 마두수네 땅아이 파다바니. 따우다바 야드라바니. Pupu. 아두부와사. 이수우다네 하이닝바 카레디. 아두막 레이리네 하이 푸푸디. Pupu, nasudi. Mapoksigi haugat pangamloidaba noroki ipakta iraknare. 하. Aybu amu pupugi wahay na tsingkatpirano. 헤이, 누피 마사. 까리노 낭나 하이닝 리버샤. 아, 푸푸디네. 와칼라마 따방 암드레네 하이. Nasuna pamjabadi. Mahaki luhongba aduda yauba pangjaba adutane pamjaba. 이베마. 뽀뽀나 하이리버세 짠나비니. 아도기 수마탁다 낭세 마땅 짜레 하이나 칼린. 뽀뽀, 아이 아무것도 칼락해게. 히람시다네 이수나 묵칸드레바스도 야라바라 하이나 칼린. 뽀뽀, 마마 마빠오이바 맞다네 마사다네 민웅식이 혹학 인다바니까 이부모. 아이 까리 하이브는 뽀뽀. 영어이 본시 하이버시디 막할 까야 아마기 랑팜 까야 아마 탱나가다 우리 분이네 낭보. ꯌꯨꯝ ꯀꯩ ꯄꯥꯟꯗ꯭ꯔꯕꯗꯤ ꯑꯩꯈꯣꯏ ꯃꯤꯑꯣꯏꯕꯁꯤ ꯍꯤꯡꯕ ꯏꯌꯥꯃꯛ ꯌꯥꯗ꯭ꯔꯕ꯭ꯔꯅꯤ ꯄꯨꯄꯨ? 누빠 맞자. 아이힝 아마기 팟자바 하이버시 탁드 톡리바 다 타완 아빠 이블라시 마코이 뿜바나네 오헬리바니. 뿜나막 아시 야우드라바디네 아이힝 아마기 팟자바도 오이다바니꼬 누빠 맞자. ꯑꯍꯤꯡꯗ ꯀꯨꯞꯂꯛꯄ ꯅꯣꯡꯊꯥꯡ ꯑꯗꯨꯁꯨ ꯑꯇꯤꯌꯥꯒꯤ ꯐꯖꯕ ꯅꯠꯇꯕ꯭ꯔꯅꯤ ꯄꯨꯄꯨ? 어이 마두리네 마호사기 콩셋이니 누빠 맞자. 푸푸, 콩셋 코딩막 운시기 마군 합다니 마군 코딩막 세이 받자바니 하이나 럭팜 톡브라 하이나 칼레 낭기 뽀뽀데. ꯄꯨꯄꯨ, ꯊꯥꯏꯅ ꯑꯩꯅ ꯑꯉꯥꯡ ꯑꯣꯏꯔꯤꯉꯩ ꯕꯕꯥꯒ ꯇꯨꯔꯦꯜꯗ ꯂꯥꯡ ꯊꯥꯛꯂꯨꯕ ꯃꯤꯀꯨꯞꯇ ꯎꯈꯤꯕ ꯁꯛꯇꯝ ꯑꯗꯨꯗ ꯐꯥꯎꯈꯤꯕ ꯅꯨꯡꯁꯤꯕ ꯄꯨꯝꯕꯗꯣ 누빠 맞자. ꯉꯁꯤꯗꯤ ꯃꯌꯦꯛ ꯁꯦꯡꯅ ꯈꯪꯗꯨꯅ ꯃꯤꯀꯨꯞ ꯑꯗꯨꯒꯤ ꯃꯒꯨꯟ ꯍꯦꯜꯂꯛꯄꯒꯨꯝ ꯇꯧꯏ. 누빠 맞자. 이수나네 까리 우크리바 푸푸, 뽀뽀다디 하이키데 아도부 뽀뽀나 하이리바세. 어이 낭 야다바니. ꯄꯨꯄꯨꯅ ꯍꯥꯏꯕꯗ ꯅꯁꯨꯅ ꯌꯥꯗꯕ ꯀꯔꯝꯕ ꯃꯇꯝꯗ ꯌꯥꯎꯈ꯭ꯔꯕꯅꯤ? 누빠 맞자. ꯑꯗꯨꯕꯨ ꯄꯨꯄꯨ, ꯀꯪꯊꯔꯛꯂꯕ ꯇꯨꯔꯦꯜꯒꯤ ꯈꯣꯡꯕꯥꯟꯗ ꯇꯥꯔꯤꯕ ꯈꯣꯡꯒꯨꯜ ꯑꯗꯨꯗ ꯇꯨꯡꯗꯨꯅ ꯂꯩꯔꯤꯕ ꯏꯁꯤꯡ ꯑꯗꯨꯗ ꯑꯩꯅ ꯅꯦꯠꯇꯨꯅ ꯇꯨꯔꯦꯜ ꯇꯝꯅ ꯆꯦꯟꯊꯍꯟꯈꯤ. 누빠 맞자. ꯑꯗꯨꯕꯨ ꯈꯣꯡꯒꯨꯜꯒꯤ ꯏꯁꯤꯡ ꯑꯗꯨꯅ ꯏꯆꯦꯜ ꯅꯥꯏꯅ ꯆꯦꯜꯂꯛꯄꯗ ꯃꯥꯟꯅꯗꯕ ꯊꯦꯜꯒꯤ ꯇꯣꯉꯥꯟꯕ ꯃꯥꯏꯀꯩꯗ ꯆꯠꯈꯤꯕ ꯃꯤꯀꯨꯞ ꯑꯗꯨꯗ ꯍꯪꯈꯤꯕ ꯋꯥꯍꯪꯁꯤꯡ ꯑꯗꯣ ꯉꯁꯤꯗꯤ ꯄꯨꯟꯁꯤꯒꯤ ꯃꯊꯦꯜ ꯀꯌꯥꯁꯤꯡꯁꯤꯅ ꯈꯪꯍꯜꯂꯛꯄꯒꯨꯝ ꯇꯧꯏ ꯄꯨꯄꯨ. 본시 하이버시 마도니 누빠 맞자. ꯄꯨꯄꯨ, 마시가 로이나두나 락리바 마테ල් 쿠딩막세 힝리바이 코이나네 하우바 하욱다바 마칼수 나마 하욱당바 하이버세 아숨바디. ꯑꯩ ꯀꯔꯤ ꯍꯥꯏꯌꯨ ꯍꯥꯏꯕꯅꯣ ꯄꯨꯄꯨ? 누빠 맞자. ꯅꯁꯨꯒꯤꯗꯤ ꯄꯨꯄꯨꯅ ꯏꯃꯥꯅꯤ, ꯏꯄꯥꯁꯨꯅꯤ, ꯑꯩꯒꯤ ꯄꯨꯝꯅꯃꯛꯅꯤ. ꯉꯁꯤ ꯐꯥꯎꯕꯗ ꯄꯨꯄꯨꯅ ꯍꯥꯏꯕꯗ ꯅꯁꯨꯅ ꯌꯥꯈꯤꯗꯕ ꯌꯥꯎꯈ꯭ꯔꯕ꯭ꯔꯅꯤ ꯄꯨꯄꯨ? 이수나 소이드네 야가니 강바나네 푸푸나네 이수 루홍바기 와 뿜바 로신나름네. 푸푸, 낭나네 아할로이라바 푸푸부네
ꯍꯤꯡꯅ ꯍꯥꯠꯀꯦ ꯍꯥꯏꯅ ꯈꯟꯒꯅꯨꯀꯣ ꯄꯨꯄꯨ ꯃꯁꯤꯅꯅꯦ ꯄꯨꯄꯨꯒꯤ ꯅꯥꯡꯒꯟꯗ ꯇꯥꯈꯤꯕ ꯅꯥꯍꯣꯡꯃꯜ ꯑꯗꯨꯒꯤꯅꯦ ꯊꯧꯅꯤꯡꯂꯤꯕ ꯂꯃꯟꯗꯨꯅꯤꯀꯣ ꯅꯨꯄꯥ ꯃꯆꯥ ꯄꯨꯄꯨ 이칠씨는 ꯅꯪꯕꯨ ꯂꯨꯍꯣꯡꯈ꯭ꯔꯣ ꯍꯥꯏꯔꯕꯁꯨ ꯅꯪꯅ ꯂꯝꯂꯥꯟꯕꯤ ꯀꯅꯥꯒꯤ ꯑꯣꯏꯈꯤꯕꯗ ꯑꯩ ꯌꯦꯡꯗꯨꯅ ꯂꯩꯕ ꯉꯝꯂꯣꯏ ꯃꯤꯀꯨꯞ ꯑꯗꯨꯅ ꯂꯥꯛꯇ꯭ꯔꯤꯉꯩ ꯑꯩ ꯅꯅꯥꯛꯇꯒꯤ ꯅꯥꯊꯩꯗꯨꯅ ꯆꯠꯂꯕꯅꯦ ꯑꯩꯕꯨ ꯑꯃꯨꯛ ꯊꯤꯔꯛꯂꯅꯨ ꯑꯁꯤꯕꯨ ꯑꯁꯥ ꯅꯠꯇ꯭ꯔꯅꯦ ꯀꯗꯥꯏꯗꯅꯣ ꯃꯥꯗꯤ ꯑꯃꯝꯕꯁꯤꯗ ꯑꯁꯥ ꯀꯗꯥꯏꯗꯅꯣ ꯗꯥꯃꯅꯤ ꯀꯗꯥꯏꯗꯅꯣ ꯑꯩ ꯆꯠꯂꯒꯦ ꯑꯩꯒꯤ ꯌꯥꯏꯐꯕꯒꯤ ꯂꯝꯕꯤ ꯀꯌꯥ ꯇꯛꯂꯝꯂꯒ ꯅꯪꯅ ꯃꯤꯆꯦꯜ ꯑꯃꯒꯨꯝ ꯆꯦꯟꯈꯤꯕꯗꯤ ꯌꯥꯔꯣꯏ ꯗꯥꯃꯅꯤ ꯑꯩꯒꯤ ꯂꯨꯍꯣꯡꯕꯁꯦ ꯅꯪꯁꯨ ꯌꯥꯎꯒꯗꯕꯅꯤ ꯑꯩ ꯆꯠꯂꯒꯦ ꯉꯁꯤꯗꯤ ꯏꯁꯥꯅ ꯏꯁꯥꯁꯦ ꯀꯅꯥꯅꯣ ꯈꯪꯂꯛꯄ ꯃꯤꯀꯨꯞꯇ ꯃꯐꯝꯁꯤꯗ ꯑꯩꯅ ꯂꯩꯕ ꯉꯝꯕꯒꯤ ꯊꯧꯅꯥ ꯃꯥꯡꯈ꯭ꯔꯦ ꯅꯪꯕꯨ ꯑꯩꯅ ꯂꯨꯍꯣꯡꯕꯗꯨ ꯌꯦꯡꯅꯤꯡꯉꯦꯗꯅ ꯍꯥꯏꯈꯤꯕꯗꯥꯏꯅ ꯑꯩꯒꯤ ꯋꯥꯈꯜꯅ ꯀꯌꯥꯔꯛ ꯁꯥꯒꯠꯇꯨꯅ ꯎꯈ꯭ꯔꯕ ꯁꯛꯇꯝꯅꯤ ꯑꯁꯥ ꯁꯛꯇꯝ ꯑꯗꯨꯕꯨ ꯑꯃꯨꯛ ꯈꯧꯔꯥꯡꯕ ꯄꯣꯛꯂꯨꯗ꯭ꯔꯦ ꯅꯪꯒꯤ ꯊꯃꯣꯏꯒꯤ ꯑꯄꯥꯝꯕ ꯈꯨꯗꯤꯡꯗꯤ ꯑꯩꯅ ꯈꯪꯗꯨꯅ ꯑꯩ ꯈꯣꯡꯊꯥꯡꯂꯤꯗꯅ ꯑꯗꯨꯕꯨ ꯅꯪꯗꯤ ꯑꯩꯒꯤ ꯄꯨꯛꯅꯤꯡꯒꯤ ꯑꯄꯥꯝꯕ ꯑꯃꯠꯇ ꯈꯪꯗꯕ꯭ꯔꯥ ꯑꯁꯥ ꯑꯩꯒꯤ ꯊꯃꯣꯏꯅ ꯄꯥꯝꯖꯕ ꯂꯝꯕꯦꯜ ꯑꯁꯤꯗꯤ ꯂꯥꯏꯕꯛꯀꯤ ꯈꯣꯡꯆꯠꯅ ꯎꯕꯤꯗꯅ ꯑꯗꯨꯃꯛ ꯅꯝꯁꯤꯟꯗꯨꯅ ꯊꯝꯕꯤꯔꯝꯂꯦ ꯅꯪꯅ ꯆꯠꯀꯦ ꯈꯟꯕꯗ ꯑꯩꯅ ꯊꯤꯡꯕ ꯉꯝꯕꯒꯤ ꯍꯛ ꯑꯩꯉꯣꯟꯗ ꯂꯩꯇꯦ ꯑꯁꯥ ꯑꯗꯨꯕꯨ ꯅꯪꯅ ꯆꯠꯀꯦ ꯈꯜꯂꯕꯗꯤ ꯑꯩꯒꯤ ꯊꯃꯣꯏꯗꯒꯤ ꯅꯪꯒꯤ ꯅꯨꯡꯁꯤꯕꯁꯦ ꯅꯪ ꯄꯨꯗꯨꯅ ꯆꯠꯈꯣ ꯗꯥꯃꯅꯤ ꯃꯗꯨ ꯉꯝꯂꯣꯏꯗꯕ ꯑꯣꯏꯔꯕꯗꯤ ꯅꯪ ꯆꯠꯈꯤꯕ ꯌꯥꯔꯣꯏ ꯑꯁꯥ ꯑꯩꯕꯨ ꯑꯃꯨꯛ ꯈꯝꯕꯤꯔꯅꯨ ꯑꯩꯕꯨ ꯏꯅꯤꯡ ꯇꯧꯍꯜꯂꯣ ꯑꯁꯥ ꯅꯨꯄꯤ ꯑꯣꯏꯕꯤ ꯅꯈꯣꯏꯒꯤ ꯊꯃꯣꯏꯁꯤ ꯑꯗꯨꯛ ꯀꯟꯕ꯭ꯔꯥ ꯅꯪꯅ ꯑꯩꯁꯤ ꯊꯃꯣꯏ ꯄꯥꯟꯗꯕ ꯃꯤꯁꯛ ꯑꯃꯅꯦꯅ ꯈꯜꯂꯨꯔꯕ꯭ꯔꯅꯦ ꯑꯁꯥ ꯗꯥꯃꯅꯤ ꯑꯩꯒꯤ ꯊꯃꯣꯏꯁꯤꯁꯨ ꯉꯁꯤꯗꯤ ꯃꯤꯠ ꯇꯥꯡꯕꯤ ꯍꯥꯏꯕꯗꯣ ꯑꯣꯏꯔꯨꯔꯦ ꯑꯁꯥ ꯇꯥꯡꯈ꯭ꯔꯕ ꯃꯤꯠ ꯑꯁꯦ ꯑꯩꯅ ꯑꯃꯨꯛ ꯎꯍꯟꯕ ꯄꯥꯝꯂꯨꯗ꯭ꯔꯦ ꯅꯪ ꯑꯩꯒꯤ ꯋꯥꯔꯤꯁꯦ ꯂꯣꯏꯁꯤꯟꯈꯤꯕ ꯑꯩ ꯄꯥꯝꯃꯦ ꯅꯪꯅ ꯑꯩꯕꯨ ꯋꯥꯁꯛ ꯑꯃꯒꯤ ꯃꯔꯨꯝꯗ ꯂꯨꯍꯣꯡꯕꯁꯤ ꯌꯥꯍꯟꯈꯤꯕꯅꯤ ꯑꯗꯨꯕꯨ ꯊꯃꯣꯏꯁꯤꯅꯗꯤ ꯅꯪꯕꯨ ꯋꯥꯔꯛꯈꯤ ꯀꯔꯤꯒꯤ ꯅꯪ ꯑꯩ ꯄꯨꯟꯅ ꯁꯤꯃꯤꯟꯅꯈ꯭ꯔꯁꯤꯅ ꯍꯥꯏꯗ꯭ꯔꯤꯕꯅꯣꯗ ꯗꯥꯃꯅꯤ ꯑꯩꯒꯤ ꯄꯥꯡꯗ꯭ꯔꯕ ꯂꯝꯕꯦꯜ ꯑꯃꯗ ꯅꯪꯕꯨ ꯄꯨꯗꯨꯅ ꯆꯠꯄ ꯑꯩ ꯄꯥꯝꯗꯦ ꯑꯁꯥ ꯌꯦꯅꯤꯡꯊꯥꯒꯤ ꯎꯄꯥꯜꯗ ꯄꯥꯟꯂꯝꯕ ꯎꯅꯥꯅ ꯃꯇꯝꯒꯤ ꯈꯣꯡꯆꯠꯇ ꯅꯥꯀꯦꯟ ꯊꯥꯅ ꯂꯥꯛꯇꯨꯅ ꯂꯩꯃꯥꯏꯗ ꯀꯦꯜꯂꯕ ꯎꯅꯥꯅꯦ ꯑꯩꯗꯤ ꯑꯁꯥ ꯑꯩꯕꯨ ꯑꯃꯨꯛ ꯈꯥꯝꯂꯒꯅꯣ ꯑꯩꯕꯨ ꯑꯃꯨꯛ ꯈꯥꯝꯂꯒꯅꯣ ꯐꯔꯦ ꯑꯗꯨꯗꯤ ꯅꯪꯅ ꯆꯠꯀꯗꯕꯁꯤ ꯀꯗꯥꯏꯗꯅꯣ ꯑꯁꯥ ꯑꯩ ꯈꯪꯗꯦ ꯂꯥꯏꯕꯛꯀꯤ ꯅꯣꯡꯂꯩꯅ ꯍꯨꯝꯂꯛꯄ ꯃꯥꯏꯀꯩꯗ ꯑꯗꯨꯃꯛ ꯍꯨꯝꯗꯨꯅ ꯄꯨꯈ꯭ꯔꯁꯅꯨ ꯑꯩ ꯀꯔꯤꯁꯨ ꯈꯜꯂꯔꯣꯏ ꯅꯪꯅ ꯑꯗꯨꯝꯅ ꯈꯜꯂꯕꯗꯤ ꯑꯩꯅ ꯀꯔꯤꯕꯨ ꯍꯥꯏꯔꯨꯒꯅꯤ ꯑꯗꯨꯕꯨ ꯑꯁꯥ ꯅꯪꯅ ꯌꯨꯝ ꯑꯁꯤ ꯊꯥꯗꯣꯛꯇꯨꯅ ꯆꯠꯇ꯭ꯔꯤꯉꯩ ꯁꯦ ꯑꯩꯕꯨ ꯍꯥꯟꯅ ꯍꯥꯠꯂꯝꯃꯨ ꯗꯥꯃꯅꯤ ꯅꯠꯇ꯭ꯔꯕꯗꯤ ꯅꯪ ꯆꯠꯈꯤꯕ ꯌꯥꯔꯣꯏ ꯗꯥꯃꯅꯤ ꯁꯦ ꯑꯩꯕꯨ ꯍꯥꯟꯅ ꯍꯥꯠꯂꯝꯃꯨꯁꯦ ꯅꯪꯅ ꯍꯤꯡꯅꯤꯡꯗꯕ ꯑꯗꯨꯒꯨꯝꯅ ꯑꯩꯁꯨ ꯍꯤꯡꯕ ꯄꯥꯝꯗꯤꯌꯦ ꯁꯦ ꯑꯩꯕꯨ ꯍꯥꯠꯂꯨꯁꯦ ꯗꯥꯃꯅꯤ
ꯄꯨꯄꯨ Masu thoibi. ꯄꯣꯠ ꯆꯩꯁꯤꯡꯁꯦ ꯁꯣꯝꯒꯤ ꯀꯥꯁꯤꯗ ꯂꯣꯏꯅ ꯊꯝꯃꯕꯅꯦ Ho. ꯍꯌꯦꯡ ꯑꯔꯥꯡꯐꯝ ꯂꯥꯛꯄꯒ ꯄꯨꯊꯣꯛꯄ ꯌꯥꯔꯅꯤ Hoi. Pare. Isudi tabak mayam si nombada waram lanida. ꯋꯥꯗꯦꯗ ꯄꯨꯄꯨꯁꯨ ꯄꯣꯊꯥꯕꯤꯔꯨꯔꯣ ꯑꯩꯁꯨ ꯇꯦꯔꯦꯁ ꯃꯊꯛꯁꯦ ꯑꯃꯨꯛꯇ ꯂꯣꯏꯁꯤꯜꯂꯝꯈꯤꯒꯦ ꯍꯌꯦꯡꯗꯤ ꯕꯣꯔ ꯃꯃꯥꯟꯅꯕꯁꯤꯡꯗꯣ ꯁꯤꯗ ꯐꯝꯒꯦ ꯍꯥꯏꯔꯤꯅꯤ Ibema. Asa. ꯄꯨꯄꯨ ꯀꯩꯗꯧꯔꯒꯦ ꯄꯨꯄꯨ ꯑꯩꯕꯨ ꯑꯃꯨꯛꯇ ꯎꯗ꯭ꯔꯤꯕꯒꯨꯝ ꯑꯗꯨꯛ ꯃꯨꯟꯅ ꯌꯦꯡꯂꯤꯕꯕꯣ Ngasidi isuse. Yamne nungsine hai. ꯄꯨꯄꯨ Nang pupu bune. Hadok to na set kinuko. ꯄꯨꯄꯨ ꯏꯃꯥ ꯕꯕꯥꯅ ꯂꯩꯇ꯭ꯔꯕꯗ ꯑꯩꯅ ꯌꯨꯝ ꯑꯁꯤꯗ ꯂꯩꯔꯛꯈꯤ ꯃꯇꯝꯗꯨꯒꯤ ꯄꯨꯄꯨꯒꯤ ꯃꯤꯅꯨꯡꯁꯤ ꯑꯩꯅ ꯀꯔꯝꯅ ꯀꯥꯎꯒꯅꯤ Masu thoibi. ꯄꯨꯄꯨ ꯅꯁꯨ ꯌꯨꯝꯁꯦ ꯊꯥꯗꯣꯛꯇꯨꯅ ꯆꯠꯂꯣꯏꯌꯦ Ngasigi ahong banaiba matam masida. Pupuda tanghalliba punsigi mahawa se. Pupu kari haigadabano kangdrene hai nupi macha. Haining pupu se lontok taba oibu tamkramalene. ꯄꯨꯄꯨ ꯁꯦ ꯀꯩꯁꯨ ꯈꯜꯂꯅꯨꯕ ꯍꯌꯦꯡꯗꯤ ꯌꯨꯝ ꯑꯁꯤꯗ ꯁꯥꯒꯩ ꯑꯁꯤꯒꯤ ꯃꯧ ꯂꯥꯛꯇꯨꯅ ꯏꯃꯨꯡ ꯑꯁꯤꯒꯤ ꯑꯃꯝꯕ ꯈꯨꯗꯤꯡ ꯀꯣꯛꯂꯒꯗꯕꯅꯦ Nupi macha. ꯊꯦꯡꯉꯦ ꯄꯨꯄꯨꯁꯨ ꯇꯨꯝꯅꯕ ꯇꯧꯕꯤꯔꯨꯔꯣꯕ ꯍꯌꯦꯡꯗꯤ ꯉꯟꯅ ꯍꯧꯒꯠꯇꯕꯁꯨ ꯌꯥꯔꯣꯏ Ho. Pare. Pupu su sanglade. Hai. Pangtieng lanuko. Nungsit ayong bayam na sit panina. ꯍꯣꯏ ꯄꯨꯄꯨ ꯑꯇꯤꯌꯥꯗ ꯊꯣꯛꯂꯤꯕ ꯍꯦ ꯊꯥ ꯊꯋꯥꯟ ꯀꯔꯤꯒꯤꯅꯣ ꯅꯪꯅ ꯉꯁꯤ ꯑꯁꯨꯛ ꯃꯉꯥꯜ ꯂꯩꯔꯤꯕ ꯅꯪꯒꯤ ꯃꯦꯡꯂꯕ ꯃꯉꯥꯜ ꯑꯁꯤꯅ ꯑꯩꯒꯤ ꯏꯐꯝꯗ ꯑꯍꯣꯏꯅ ꯃꯩꯆꯥꯛ ꯍꯥꯞꯂꯕꯒꯨꯝ ꯇꯧꯔꯦ ꯁꯨꯃꯥꯡ ꯑꯁꯤꯗ ꯈꯜꯂꯤꯕ ꯃꯆꯨ ꯀꯌꯥꯒꯤ ꯐꯤꯖꯪ ꯑꯁꯤꯗ ꯆꯪꯂꯛꯀꯗꯕ ꯂꯥꯏꯕꯛ ꯐꯕꯤ ꯌꯨꯝ ꯑꯁꯤꯒꯤ ꯃꯧ ꯑꯗꯨꯗꯤ ꯑꯩꯗꯤ ꯅꯠꯇꯦ ꯍꯦ ꯏꯁꯣꯔ ꯀꯔꯤꯒꯤꯅꯣ ꯅꯪꯅ ꯑꯁꯨꯛ ꯈꯥꯡꯕꯗ ꯋꯥꯔꯕ ꯈꯨꯗꯣꯜ ꯑꯃ ꯏꯐꯝꯁꯤꯗ ꯇꯝꯕꯤꯔꯝꯂꯤꯕ Asa. ꯗꯥꯃꯅꯤ ꯅꯪꯗꯤ ꯃꯐꯝꯁꯤꯗ Athengba hing asida. Teres mathak asida kaidoribano. Tungthaba yadrabra. ꯗꯥꯃꯅꯤ ꯅꯪ ꯆꯪꯈ꯭ꯔꯣ ꯌꯨꯝꯒꯤ ꯑꯍꯜꯅ ꯈꯪꯈ꯭ꯔꯕꯗꯤ ꯑꯩꯕꯨ ꯀꯔꯤꯅꯤ ꯍꯥꯏꯅ ꯍꯥꯏꯈꯤꯅꯤ Aigi luhongbana hayengtang hairabasida. Ahalsingna khangba khangdaba haibagi akiba mamuk leiribrane. ꯑꯩꯗꯤ ꯅꯨꯄꯤꯅꯤ ꯄꯨꯝꯅꯃꯛ ꯑꯁꯤꯒꯤ ꯑꯀꯤꯕ ꯏꯁꯥꯗ ꯁꯥꯒꯣꯟꯅꯗꯨꯅ ꯌꯥꯎꯔꯤ Adubo aidi kirudre. Nungsiba haibasigi kainaba haiba mingtholase. Asuk waramgani haiba. Ai khangkide. ꯉꯁꯤꯗꯤ ꯈꯪꯂꯕ ꯅꯠꯇ꯭ꯔꯥ Ngasisu khangtre. ꯂꯤꯔꯤ ꯁꯤꯠꯂꯤꯕ ꯃꯥꯂꯪꯕꯅ ꯑꯩꯒꯤ ꯍꯛꯆꯥꯡꯗ ꯐꯨꯕꯁꯦ ꯅꯨꯡꯁꯤꯕꯒꯤ ꯔꯁ ꯄꯨꯝꯕ ꯃꯈꯜ ꯁꯨꯅ ꯇꯤꯜꯍꯟꯗꯨꯅ ꯑꯩꯒꯤ ꯄꯨꯛꯅꯤꯡ ꯋꯥꯈꯜ ꯈꯔꯇ ꯑꯣꯏꯔꯕꯁꯨ ꯌꯥꯡꯕꯒꯨꯝ ꯃꯈꯜꯂꯦ Aingondadi China ama pibagum thoklibasida karigina. ꯑꯩ ꯈꯪꯗꯦ ꯗꯥꯃꯅꯦ ꯅꯪ ꯆꯪꯈ꯭ꯔꯣ ꯑꯆꯤꯛꯄ ꯃꯐꯝꯁꯤꯗ ꯑꯩꯕꯨ ꯏꯊꯟꯇ ꯃꯤꯀꯨꯞ ꯑꯃꯇꯪ ꯂꯩꯍꯜꯂꯣ Nang aibu nanaktagi inthokningba poklabra. ꯗꯥꯃꯅꯦ Ahing asina loirakpada. Aise nangi nanakta changba phawba ngangkidawsi ai ko asa. ꯄ꯭ꯂꯤꯖ ꯗꯥꯃꯅꯦ ꯄ꯭ꯂꯤꯖ ꯃꯈꯥꯃꯨꯛ ꯇꯥꯔꯒꯅꯣ Asa ꯑꯩꯕꯨ ꯏꯊꯟꯇ ꯊꯝꯕꯤꯔꯝꯃꯣ ngasidi ai nongonda wahi kharatang haisake. Masishu nangna tabiraroida. ꯍꯌꯦꯡꯁꯦ ꯅꯪꯒꯤ ꯂꯨꯍꯣꯡꯕ ꯅꯨꯃꯤꯠꯅꯤ ꯃꯁꯤꯗ ꯑꯩꯅ ꯃꯔꯝ ꯑꯣꯏꯗꯨꯅ ꯂꯨꯍꯣꯡꯕꯁꯦ ꯀꯥꯏꯍꯟꯕ ꯑꯩ ꯄꯥꯝꯗꯦ Sagaygi mingda aina luhonglabasu asa. Thamoisinadi nangi nanaktagi laptho haiba ngamde. ꯗꯥꯃꯅꯦ Masibu aigi iralene asa. ꯂꯥꯜꯂꯤꯕꯗꯤ ꯑꯩꯅꯦ
ꯅꯨꯡꯗꯝ ꯊꯤꯕꯤꯕꯤꯗꯤꯒꯤ ꯈꯣꯡꯆꯠꯇ ꯑꯩꯒꯤ ꯄꯨꯟꯁꯤ ꯏꯆꯦ ꯑꯁꯤꯁꯨ ꯑꯗꯨꯃꯛ ꯇꯤꯟꯈ꯭ꯔꯁꯅꯨ. ꯑꯁꯥ, ꯅꯪ ꯆꯪꯈ꯭ꯔꯣ. ꯅꯪꯅ ꯏꯅꯥꯛꯁꯤꯗ ꯂꯦꯞꯂꯕꯗ ꯑꯩꯒꯤ ꯊꯃꯣꯏꯁꯦ ꯍꯦꯟꯅ ꯋꯥꯍꯜꯂꯕꯒꯨꯝ ꯇꯧꯔꯦ. ꯁꯦ, ꯅꯪ ꯆꯪꯈ꯭ꯔꯣ. ꯁꯦ, ꯑꯩꯉꯣꯟꯗ ꯃꯨꯟꯅ ꯁꯦ, ꯅꯪꯒꯤ ꯃꯤꯠꯇꯨꯅ ꯑꯩꯕꯨ ꯑꯃꯨꯛꯇ ꯃꯨꯟꯅ ꯌꯦꯡꯉꯨꯁꯦ. ꯀꯩꯗꯧꯔꯦ? ꯉꯁꯤꯗꯤ ꯅꯪ ꯑꯩꯕꯨ ꯌꯦꯡꯅꯤꯡꯕ ꯐꯥꯎꯗ꯭ꯔꯕ꯭ꯔꯥ ꯑꯁꯥ? ꯉꯁꯤꯗꯤ ꯑꯩ ꯅꯪꯕꯨ ꯌꯦꯡꯅꯤꯡꯕ ꯄꯣꯛꯂꯨꯗ꯭ꯔꯦ. ꯅꯪꯕꯨ ꯎꯔꯒ ꯑꯩꯒꯤ ꯃꯤꯠꯀꯤ ꯄꯤꯁꯦ ꯈꯥꯡꯕ ꯉꯝꯗꯦ. ꯅꯪꯅ ꯋꯥꯔꯤꯕ ꯑꯗꯨꯝꯅ ꯑꯩꯗꯤ ꯋꯥꯔꯝꯂꯣꯏ ꯍꯥꯏꯅ ꯈꯟꯕ꯭ꯔꯥ? ꯇꯥꯃꯅꯤ, ꯅꯨꯄꯥ ꯑꯃ ꯑꯣꯏꯅ ꯁꯤꯟꯊꯔꯤꯕ ꯑꯩꯒꯤ ꯃꯤꯠꯀꯤ ꯄꯤꯁꯤꯒꯤ ꯃꯔꯝ ꯅꯪ ꯈꯪꯗ꯭ꯔꯤꯕ ꯀꯔꯤꯒꯤꯅꯣ ꯑꯁꯥ? ꯇꯥꯃꯅꯤ, ꯑꯁꯥ, ꯁꯦ, ꯅꯪ ꯑꯩ ꯄꯨꯟꯅ ꯁꯦꯝꯃꯤꯟꯅꯈ꯭ꯔꯁꯤ ꯑꯁꯥ. ꯇꯥꯃꯅꯤ, ꯃꯗꯨ ꯌꯥꯗꯦ. ꯑꯩ ꯑꯃꯒꯤꯗꯃꯛꯇ ꯀꯅꯥꯒꯨꯝꯕꯤ ꯑꯃꯒꯤ ꯄꯨꯟꯁꯤꯗ ꯏꯀꯥꯏ ꯐꯤꯔꯨꯛ ꯈꯨꯝꯍꯟꯕ ꯑꯩ ꯄꯥꯝꯗꯦ. ꯀꯔꯤ? ꯅꯪ ꯆꯪꯈ꯭ꯔꯣꯕ. ꯑꯗꯨꯗꯤ ꯍꯥꯏꯌꯣ. ꯅꯪꯒꯤ ꯃꯤꯠꯇꯒꯤ ꯄꯤ ꯃꯔꯤꯛ ꯑꯃꯠꯇ ꯇꯥꯗꯅ ꯑꯩꯕꯨ ꯅꯨꯡꯁꯤꯔꯦ ꯍꯥꯏꯌꯣ. ꯃꯁꯤ ꯅꯠꯇꯅ ꯃꯤꯀꯨꯞ ꯑꯁꯤꯗ ꯅꯪꯒꯤ ꯅꯅꯥꯛꯇꯒꯤ ꯂꯥꯞꯊꯣꯛꯅꯅꯕꯒꯤ ꯄꯥꯝꯕꯩ ꯑꯩꯒꯤ ꯏꯐꯝꯗ ꯂꯩꯇꯦ. ꯅꯪꯕꯨ ꯅꯨꯡꯁꯤꯔꯦ ꯍꯥꯏꯔꯕꯗꯤ ꯑꯩꯒꯤ ꯃꯤꯠꯀꯤ ꯄꯤꯁꯨ ꯂꯦꯞꯂꯒꯗ꯭ꯔꯥ? ꯑꯁꯨꯝꯅ ꯅꯨꯡꯁꯤꯅ ꯀꯥꯏꯅꯈꯤꯒꯗꯕꯒꯤ ꯃꯍꯨꯠ ꯊꯤꯅ ꯆꯩꯕꯤꯔꯝꯂꯕꯗꯤ ꯑꯩꯒꯤ ꯇꯨꯡꯒꯤ ꯂꯝꯕꯤꯗ ꯍꯤꯡꯕ ꯉꯝꯅꯅꯕꯒꯤ ꯄꯥꯡꯒꯜ ꯑꯣꯏꯈꯤꯕꯁꯨ ꯌꯥꯏꯗꯅ. ꯇꯥꯃꯅꯤ, ꯑꯩꯅ ꯅꯪꯕꯨ ꯊꯤꯅ ꯆꯩꯗ꯭ꯔꯤꯉꯩ ꯑꯩꯕꯨ ꯅꯈꯨꯠꯇꯨꯅ ꯍꯥꯠꯇꯣꯛꯂꯝꯃꯣ. ꯑꯁꯥ, ꯃꯁꯤ ꯅꯠꯇꯅ ꯑꯩꯒꯤ ꯊꯃꯣꯏꯒꯤ ꯃꯩꯆꯥꯛꯁꯦ ꯃꯨꯠꯊꯠꯅꯕ ꯂꯝꯕꯤ ꯂꯩꯇꯦ. ꯑꯩꯅ ꯄꯥꯝꯈꯤꯕꯗꯤ ꯅꯪ ꯑꯩ ꯄꯨꯟꯅ ꯍꯤꯡꯃꯤꯟꯅꯕꯅꯤ. ꯇꯥꯃꯅꯤ, ꯈꯪꯗꯦ, ꯏꯁꯣꯔꯁꯦ ꯌꯥꯝꯅ ꯐꯠꯇꯦ. ꯃꯥꯅ ꯁꯦꯝꯂꯤꯕ ꯂꯥꯏꯕꯛ ꯑꯁꯤꯗ ꯊꯃꯣꯏ ꯑꯅꯤꯗꯤ ꯃꯆꯦꯠ ꯀꯌꯥ ꯊꯣꯛꯅ ꯀꯥꯏꯍꯜꯂꯦ. ꯇꯥꯃꯅꯤ, ꯇꯨ ꯎꯔꯕ꯭ꯔꯥ? ꯀꯔꯤꯕꯣ? ꯏꯍꯥꯡ ꯍꯥꯡꯂꯕ ꯑꯇꯤꯌꯥꯗ ꯊꯣꯛꯂꯤꯕ ꯊꯥꯖ ꯑꯁꯤꯅ ꯀꯌꯥꯗ ꯃꯅꯤꯡ ꯇꯝꯅ ꯀꯣꯏꯆꯦꯟ ꯆꯦꯟꯗꯨꯅ ꯁꯥꯟꯅꯔꯤꯕ. ꯃꯍꯥꯛꯀꯤ ꯑꯌꯥꯡꯕ ꯈꯣꯡꯖꯦꯜꯁꯦ ꯃꯤꯀꯨꯞ ꯑꯃꯠꯇ ꯑꯣꯏꯔꯕꯁꯨ ꯐꯥꯖꯤꯟꯕ ꯉꯝꯂꯕꯗꯤ ꯑꯩꯒꯤ ꯊꯃꯣꯏꯁꯦ ꯀꯌꯥꯗ ꯄꯦꯟꯒꯗꯕ. ꯅꯪꯁꯨ ꯑꯩꯒꯨꯝꯅ ꯉꯁꯤꯒꯤ ꯑꯍꯤꯡ ꯑꯁꯤ ꯂꯣꯏꯍꯟꯅꯤꯡꯗꯕ꯭ꯔꯥ? ꯑꯩ ꯈꯪꯗꯦ. ꯑꯗꯨꯕꯨ ꯉꯁꯤꯒꯤ ꯑꯍꯤꯡꯁꯤꯅ ꯂꯣꯏꯈꯤꯕꯗ ꯅꯪꯗꯤ ꯃꯤꯒꯤ ꯑꯣꯏꯈ꯭ꯔꯅꯤꯀꯣ. ꯑꯁꯥ, ꯁꯦ, ꯅꯪ ꯑꯩꯉꯣꯟꯗ ꯑꯃꯨꯛꯇꯗꯤ ꯌꯦꯡꯂꯛꯎ. ꯀꯩꯗꯧꯕꯒꯦ? ꯑꯩ ꯅꯪꯕꯨ ꯌꯦꯡꯕ ꯉꯝꯗꯤꯌꯦ. ꯑꯁꯥ, ꯅꯪꯒꯤ ꯁꯛꯇꯝꯁꯦ ꯎꯕꯗ ꯑꯩꯒꯤ ꯃꯤꯠꯀꯤ ꯄꯤꯁꯦ ꯇꯥꯔꯛꯀꯅꯨ ꯌꯥꯗꯤꯌꯦ. ꯀꯔꯤꯒꯤꯅೋ ꯑꯩꯒꯤ ꯃꯤꯠꯀꯤ ꯄꯤ ꯑꯁꯤꯅ ꯉꯁꯤꯗꯤ ꯑꯁꯨꯛ ꯌꯥꯝꯅ ꯂꯝꯍꯦꯜꯂꯤꯕ? ꯑꯩꯅ ꯅꯐꯝꯗꯒꯤ ꯂꯥꯞꯂꯕꯗꯤ ꯅꯪꯒꯤ ꯃꯤꯠꯀꯤ ꯄꯤ ꯑꯗꯨ ꯀꯪꯍꯟꯕ ꯉꯝꯒꯗ꯭ꯔꯥ? ꯉꯝꯒꯅꯤ ꯈꯜꯂꯕꯗꯤ ꯅꯐꯝꯗ ꯑꯩꯒꯤ ꯁꯛꯇꯝ ꯑꯁꯦ ꯑꯃꯨꯛ ꯎꯍꯟꯗꯕ ꯑꯩ ꯉꯝꯒꯅꯤ ꯑꯁꯥ. ꯑꯩꯉꯣꯟꯗ ꯋꯥꯍꯪ ꯑꯃꯇ ꯍꯪꯒꯅꯨ. ꯀꯔꯤ? ꯑꯩꯕꯨ ꯏꯅꯤꯡꯇꯝꯅ ꯑꯃꯨꯛꯇ ꯂꯩꯍꯜꯂꯣ. ꯆꯪꯈ꯭ꯔꯣꯕ. ꯗꯥꯃꯅꯦ, ꯅꯪ ꯆꯪꯈ꯭ꯔꯣꯕ. ꯐꯔꯦ, ꯑꯩꯒꯤ ꯑꯣꯏꯕ ꯋꯥꯍꯩ ꯑꯃꯠꯇ ꯅꯉꯣꯟꯗ ꯍꯥꯏꯔꯔꯣꯏ. ꯑꯗꯨꯕꯨ ꯑꯁꯥ, ꯃꯆꯨ ꯑꯣꯜꯂꯕ ꯌꯦꯅꯤꯡꯊꯥꯒꯤ ꯂꯩꯀꯣꯜꯗ ꯑꯩꯅ ꯉꯁꯤ ꯀꯞꯂꯤꯕꯁꯦ ꯅꯨꯡꯁꯤꯕꯒꯤꯅꯤ. ꯅꯪꯒꯤ ꯃꯐꯝ ꯃꯨꯊꯠꯄ ꯉꯝꯒꯅꯤ ꯍꯥꯏꯕꯁꯦ ꯑꯩꯒꯤ ꯊꯥꯖꯕꯒꯤ ꯋꯥꯡꯃꯗꯅꯤ. ꯗꯥꯃꯅꯤ, ꯐꯔꯦ, ꯃꯁꯤꯁꯨ ꯑꯣꯏꯈ꯭ꯔꯁꯅꯨ.
ꯑꯩꯒꯤ ꯂꯥꯏꯕꯛꯀꯤꯅꯤ ꯈꯜꯂꯒꯦ. 아샤, 아샤, 그대로게, 그대로게 아샤. Solo ꯑꯩꯉꯣꯟꯗ ngasidi ay kanagisu mateng pamlutre. 미국 아시다쇼. 낭나 에이부 인톡라바고. Ngasi ay na nangbu intoklibase. Punsigine. 아샤, Nang jangkro damane. Nang jangkro. 파리아샤. ꯑꯩꯅ ꯅꯪꯕꯨ ꯅꯨꯡꯁꯤ ꯍꯥꯏꯕꯒꯤ ꯅꯪꯒꯤ ꯑꯄꯥꯝꯕꯁꯤꯃꯇꯪꯗꯤ ꯑꯩ ꯊꯨꯡꯍꯜꯂꯝꯂꯒꯦ. ꯑꯩ ꯆꯪꯈ꯭ꯔꯒꯦ ꯁꯥ. Jangkro. Ngasigi mikupsina. Nang aigi aroiba mikup oirasano. Machu olaba yaning thagi lekolda sintariba aigi mitki piyasisu nungsibagine. Labkro pumnamak labkro mapoksida intok pangamlaroidraba layna asidamak aiga sagona duna ay hinglurage. Kasi unakiba sida nang aigi punsida aroy batsakay amasu singlamlage. Nang aibu waraw kanuko. Hey, mani. 부부. Karinoне, nangna, masi chap leptana leiribasiba. 그시 tawdida 부부. Ha, ngayhak leiradi ne, arang kamsu laklani. 부부. Ha, khangdreda luhongbase, miga yaw loidawribra. Ngarangdagi poyeng tinba oina hektamak marati tawrise. 부부. luhongbada mi yamna tindaba yade haiba niyom kanglon ama leiba nateda. ꯑꯩꯈꯣꯏꯕꯨ ꯅꯨꯡꯁꯤꯕꯤꯕ ꯃꯤꯅ ꯃꯔꯛ ꯆꯠꯁꯅꯨ ꯅꯨꯡꯁꯤꯗꯕ ꯃꯤꯅ ꯂꯥꯛꯇꯁꯅꯨ ꯑꯗꯨꯕꯨ ꯀꯩꯗꯧꯋꯤ ꯍꯥꯏꯒꯦ ꯄꯨꯄꯨ ꯂꯨꯍꯣꯡꯕ ꯍꯥꯏꯕꯁꯤꯃꯛꯇꯕꯨ ꯃꯤ ꯈꯔ ꯌꯥꯝꯂꯒꯅ ꯍꯦꯛ ꯐꯖꯩꯗꯅ ꯄꯨꯄꯨꯅ ꯃꯤ ꯌꯥꯝꯕ ꯄꯥꯝꯂꯒꯅ ꯁꯥꯃꯨ ꯃꯈꯣꯡꯗꯒꯤ ꯃꯜꯋꯥꯔꯤ ꯈꯔ ꯅꯦꯛꯂꯨꯔꯣ ꯑꯗꯨ ꯑꯣꯏꯔꯕꯗꯤ ꯃꯁꯥꯅ ꯑꯗꯨꯝ ꯌꯥꯝꯖꯔꯦ ꯄꯨꯄꯨ ꯋꯥꯊꯤ ꯉꯥꯡꯒꯅꯨꯀꯣ ꯇꯥꯅꯤꯡꯗꯦ ꯑꯩꯒꯤ ꯁꯥꯒꯩꯒꯤ ꯂꯨꯍꯣꯡꯕ ꯊꯣꯛꯂꯒ ꯁꯥꯃꯨ ꯃꯈꯣꯡꯗꯒꯤ ꯃꯤ ꯅꯦꯛꯂꯨꯕ ꯍꯥꯏꯕꯁꯦ ꯆꯠꯅꯕ ꯌꯥꯕ ꯋꯥ ꯅꯠꯇꯦꯅꯦ ꯑꯗꯨꯒꯤ ꯁꯔꯨꯛꯅꯦ ꯆꯠꯂꯨ ꯅꯆꯜ ꯑꯁꯥꯗꯣ ꯍꯧꯗꯣꯛꯄꯤꯔꯨꯆꯣ ꯉꯥꯏꯍꯥꯛꯇ ꯉꯥꯏꯔꯦ ꯃꯤꯒꯤ ꯃꯤ ꯉꯥꯛꯇ ꯉꯥꯏꯒꯗꯕ ꯄꯨꯄꯨ ꯑꯁꯥꯕꯨ ꯍꯧꯒꯠꯇ꯭ꯔꯤꯕ꯭ꯔꯣ ꯍꯧꯒꯠꯇ꯭ꯔꯤꯕꯅꯤ ꯉꯔꯥꯡꯁꯨ ꯃꯊꯟꯇꯅ ꯀꯣꯏꯆꯦꯟ ꯆꯦꯟꯗꯅ ꯊꯕꯛ ꯏꯪꯈꯥꯡ ꯃꯌꯥꯝꯁꯦ ꯍꯣꯠꯅꯕꯗ ꯋꯥꯔꯝꯂꯅꯤ ꯍꯥꯏꯗꯅꯅꯦ ꯄꯨꯄꯨꯅ ꯍꯧꯗꯣꯛꯄꯤꯔꯝꯗꯕꯅꯤ ꯅꯪꯅꯅꯦ ꯈꯔ ꯑꯃꯨꯛꯇ ꯅꯆꯜꯗꯣ ꯃꯍꯧꯗꯣꯛꯄꯤꯔꯨꯆꯣ ꯄꯨꯄꯨꯅ ꯁꯨꯝ ꯍꯧꯗꯣꯛꯂꯁꯨ ꯌꯥꯕ 이해ꯀꯔꯤꯅꯣꯅꯦ ꯃꯁꯤꯕꯣ ꯄꯦꯠ ꯉꯥꯡꯗꯅ ꯂꯩ ꯍꯥꯏ ꯋꯥꯅꯤ ꯆꯠꯂꯨꯅꯦ ꯅꯪꯕꯣ ꯑꯃꯨꯛꯇ ꯍꯧꯗꯣꯛꯄꯤꯔꯨꯆꯣꯅꯦ ꯍꯣꯏ ꯍꯧꯗꯣꯛꯂꯨꯔꯒꯦ ꯑꯩ ꯍꯦ ꯀꯔꯤꯅꯣ ꯃꯥꯕꯨ ꯍꯧꯒꯠꯈ꯭ꯔꯕ ꯖꯥꯠꯂꯅꯦ ꯐꯃꯨꯡꯁꯤꯗ ꯂꯩꯔꯤꯕ ꯁꯤꯅ ꯆꯤꯊꯤ ꯅꯠꯇ꯭ꯔꯅꯦ ꯁꯤꯗꯤ ꯗꯥꯃꯅꯤ ꯇꯝꯕ ꯉꯝꯗꯕ ꯄꯨꯟꯁꯤꯒꯤ ꯈꯣꯡꯆꯠ ꯀꯌꯥꯅ
ꯄꯨꯟꯁꯤꯟꯗꯨꯅ ꯁꯦꯝꯂꯤ ꯍꯥꯏꯗꯨꯅ ꯃꯤꯑꯣꯏꯕ ꯑꯩꯈꯣꯏꯒꯤ ꯃꯤꯡꯊꯣꯜꯁꯦ ꯄꯨꯟꯁꯤ ꯍꯥꯏꯅ ꯀꯧꯔꯝꯕ ꯑꯣꯏꯕ ꯇꯥꯏ꯫ ꯑꯩꯒꯤ ꯄꯨꯟꯁꯤꯒꯤ ꯃꯊꯦꯜꯅ ꯅꯪ ꯑꯩꯁꯨ ꯀꯥꯏꯅꯕ ꯍꯥꯏꯕꯒꯤ ꯃꯍꯥꯎ ꯇꯪꯃꯤꯟꯅꯔꯦ꯫ ꯑꯁꯥ, ꯅꯪꯕꯨ ꯅꯨꯡꯁꯤꯕ ꯍꯦꯟꯃꯜꯂꯕ ꯊꯃꯣꯏꯁꯤꯅ ꯅꯪꯒꯤ ꯅꯃꯥꯡꯗ ꯂꯦꯞꯄ ꯉꯝꯕꯒꯤ ꯊꯧꯅꯥ ꯑꯩꯒꯤ ꯏꯐꯝꯗ ꯂꯩꯇ꯭ꯔꯦ꯫ ꯀꯔꯤ? ꯄꯨꯟꯁꯤꯒꯤ ꯃꯊꯦꯜꯗ ꯅꯨꯡꯁꯤꯕꯒꯤ ꯃꯍꯥꯎ ꯈꯥꯡꯕ ꯉꯝꯗ꯭ꯔꯗꯨꯅ ꯅꯐꯝꯗꯒꯤ ꯑꯩꯗꯤ ꯃꯤꯆꯦꯜ ꯑꯣꯏꯔꯦ꯫ ꯃꯄꯣꯛꯁꯤꯒꯤ ꯀꯟꯕ ꯉꯝꯂꯔꯣꯏꯗ꯭ꯔꯕ ꯀꯦꯟꯁꯔ ꯍꯥꯏꯕ ꯇꯝꯊꯤꯕ ꯂꯩꯅꯥ ꯑꯗꯨꯅ ꯑꯩꯒꯤ ꯏꯐꯝꯗꯒꯤ ꯅꯪꯕꯨ ꯅꯨꯡꯁꯤꯕꯁꯦ ꯁꯦꯠꯇꯨꯅ ꯄꯨꯈ꯭ꯔꯦ꯫ ꯀꯔꯤ? ꯅꯪꯕꯨ ꯀꯦꯟꯁꯔ? ꯋꯥꯔꯤ ꯈꯪꯂꯕ ꯄꯨꯄꯨꯅ ꯑꯩꯒꯤ ꯀꯣꯛꯊꯛꯇ ꯅꯥꯟꯊꯕꯤꯕ ꯃꯤꯀꯨꯞꯇ ꯄꯨꯄꯨꯒꯤ ꯃꯤꯠꯂꯨꯗꯒꯤ ꯄꯤꯔꯥꯡ ꯑꯗꯨꯅ ꯅꯪꯕꯨ ꯅꯨꯡꯁꯤꯕꯒꯤ ꯃꯌꯥꯏ ꯈꯔꯗꯤ ꯆꯥꯝꯊꯣꯛꯂꯕꯒꯨꯝ ꯈꯟꯈꯤ꯫ ꯇꯥꯃꯅꯤ, ꯄꯨꯄꯨꯕꯨ ꯂꯨꯅ ꯇꯧꯕꯤꯌꯨꯀꯣ꯫ ꯄꯨꯄꯨꯒꯤ ꯊꯧꯖꯥꯜꯅ ꯅꯨꯡꯉꯥꯏꯕ ꯃꯁꯛ ꯈꯪꯂꯕꯤ ꯑꯩꯁꯦ ꯉꯁꯤꯗꯤ ꯄꯨꯝꯅꯃꯛꯇꯒꯤ ꯅꯥꯊꯩꯗꯨꯅ ꯑꯩꯒꯤ ꯑꯣꯏꯕ ꯂꯝꯕꯦꯜ ꯑꯃꯗ ꯑꯩ ꯆꯠꯂꯦ꯫ ꯀꯔꯤ? ꯀꯗꯥꯏꯗ? ꯃꯇꯨꯡ ꯇꯥꯕ ꯅꯪꯒꯤ ꯄꯨꯟꯁꯤꯗ ꯂꯥꯏꯕꯛ ꯐꯕꯤ ꯃꯍꯥꯛꯄꯨ ꯑꯩꯃꯛꯅꯤ ꯈꯟꯗꯨꯅ ꯅꯨꯡꯁꯤꯅ ꯊꯝꯕ ꯑꯣꯏꯕꯤꯌꯨ꯫ ꯅꯪꯃꯛꯅꯤ ꯈꯟꯒꯗꯕ? ꯃꯗꯨꯅ ꯑꯩꯅ ꯅꯪꯕꯨ ꯅꯨꯡꯁꯤꯔꯨꯕꯒꯤ ꯅꯪꯅ ꯄꯤꯔꯛꯄ ꯑꯁꯦꯡꯕ ꯅꯨꯡꯁꯤꯕꯒꯤ ꯈꯨꯗꯣꯜꯅꯤ ꯍꯥꯏꯅ ꯈꯜꯂꯒꯦ ꯇꯥꯃꯅꯤ꯫ ꯑꯁꯥ, ꯅꯪ ꯑꯩꯒꯤ ꯋꯥꯔꯤꯗꯤ ꯑꯗꯨꯃꯛ ꯂꯣꯏꯁꯤꯟꯗꯅ ꯂꯩꯈ꯭ꯔꯁꯅꯨ꯫ ꯑꯗꯨꯛ ꯇꯝꯊꯤꯕ ꯂꯩꯅꯥ ꯑꯗꯨꯅ ꯅꯥꯔꯒ ꯑꯩꯉꯣꯟꯗ ꯂꯣꯠꯁꯤꯟꯗꯨꯅ ꯊꯝꯂꯕꯀꯣ, ꯑꯗꯨꯒ ꯉꯁꯤꯅ ꯑꯃꯨꯛ ꯄꯨꯟꯁꯤꯒꯤ ꯑꯣꯏꯅ ꯑꯩꯕꯨ ꯀꯥꯎꯊꯣꯛꯅꯕ ꯂꯝꯕꯦꯜ ꯑꯃꯗ ꯆꯠꯂꯕ꯫ ꯑꯁꯥ, ꯅꯨꯄꯤ ꯑꯣꯏꯕꯤ ꯅꯈꯣꯏꯒꯤ ꯊꯃꯣꯏ ꯑꯁꯤ ꯑꯁꯨꯛ ꯆꯦꯠꯄ꯭ꯔꯥ? ꯅꯈꯣꯏꯒꯤ ꯑꯆꯦꯠꯄ ꯊꯃꯣꯏꯒꯤ ꯐꯤꯔꯦꯞꯅ ꯑꯩꯒꯤ ꯊꯃꯣꯏ ꯑꯗꯤ ꯃꯆꯦꯠ ꯀꯌꯥ ꯊꯣꯛꯅ ꯀꯥꯏꯍꯜꯂꯕ? ꯍꯩ, ꯀꯩꯗꯧꯔꯦ? ꯑꯃꯁꯨ ꯑꯃꯠꯇ ꯊꯣꯛꯂꯛꯇꯕꯕꯣ? ꯅꯨꯄꯥ ꯃꯆꯥ! ꯅꯨꯄꯥ ꯃꯆꯥ! ꯄꯨꯄꯨ, ꯑꯁꯥꯗꯤ ꯀꯗꯥꯏ? ꯃꯥꯕꯨ ꯍꯧꯒꯠꯈ꯭ꯔꯕ꯭ꯔꯅꯦ? ꯃꯥ ꯆꯠꯈ꯭ꯔꯦ ꯄꯨꯄꯨ꯫ ꯍꯥ? ꯀꯗꯥꯏꯗ? ꯄꯨꯟꯁꯤꯒꯤ ꯃꯐꯝ ꯑꯁꯤꯗ ꯑꯃꯨꯛ ꯍꯟꯅ ꯂꯥꯛꯂꯔꯣꯏ ꯍꯥꯏꯗꯨꯅ ꯆꯠꯈ꯭ꯔꯦ꯫ ꯏꯁꯨ ꯊꯣꯏꯕꯤꯌꯥ, ꯅꯪ ꯄꯨꯄꯨꯕꯨ ꯋꯥꯔꯧꯗꯅ ꯆꯠꯂꯕ꯭ꯔꯣ ꯃꯁꯨ ꯊꯣꯏꯕꯤꯌꯥ? ꯀꯔꯤꯒꯤꯅꯣ ꯏꯁꯨꯅ ꯋꯥꯍꯩ ꯑꯃꯠꯇꯁꯨ ꯍꯥꯏꯔꯝꯗ꯭ꯔꯤꯕ? ꯆꯠꯈ꯭ꯔꯁꯅꯨ, ꯃꯍꯥꯛꯁꯨ ꯃꯍꯥꯛꯀꯤ ꯄꯥꯟꯗꯝ ꯑꯃꯒꯤ ꯃꯈꯥꯗ ꯆꯠꯈꯤꯕꯅꯤ꯫ ꯑꯗꯨꯕꯨ ꯄꯨꯄꯨ, ꯃꯥꯅ ꯇꯥꯜꯂꯤꯕ ꯄꯥꯟꯗꯝ ꯑꯁꯤꯗ ꯅꯁꯨꯒꯤ ꯊꯃꯣꯏꯗꯤ ꯁꯣꯛꯍꯟꯗꯨꯅ ꯊꯝꯕꯤꯔꯝꯃꯤ ꯄꯨꯄꯨ꯫ ꯄꯨꯄꯨꯒꯤ ꯏꯕꯦꯝꯃ ꯑꯁꯥ, ꯄꯨꯄꯨꯅ ꯂꯣꯟꯅ ꯇꯩꯊꯣꯛꯈꯤꯕ ꯄꯤꯔꯥꯡ ꯑꯗꯨꯒ ꯂꯣꯏꯅꯈꯤꯕ ꯃꯤꯅꯨꯡꯁꯤ ꯑꯗꯨꯒꯤ ꯑꯥꯊ꯭ꯔ ꯑꯗꯨꯗꯤ ꯏꯁꯨꯅ ꯈꯪꯗ꯭ꯔꯕꯔꯥ ꯑꯁꯥ? ꯄꯨꯄꯨꯒꯤ ꯑꯁꯥ, ꯃꯁꯨ ꯊꯣꯏꯕꯤ! ꯀꯩꯗꯧꯔꯦ? ꯀꯞꯂꯕ꯭ꯔꯣ? ꯃꯇꯝ ꯑꯗꯨꯗ ꯇꯥꯃꯣ ꯑꯃꯗꯤ ꯑꯁꯥꯅ ꯈꯪꯂꯝꯒꯗꯕ ꯑꯋꯥꯕꯗꯣ ꯈꯜꯂꯨꯕꯗ ꯑꯩ ꯑꯀꯤꯕ ꯄꯣꯛꯑꯦ꯫ ꯁꯅꯥ, ꯅꯨꯃꯤꯠ ꯑꯗꯨꯗꯒꯤ ꯃꯥꯕꯨ ꯑꯃꯨꯛ ꯍꯟꯅ ꯊꯦꯡꯅꯗ꯭ꯔꯕ꯭ꯔꯥ ꯇꯥꯃꯣ? ꯊꯦꯡꯅꯈꯤꯗ꯭ꯔꯦ꯫ ꯑꯩꯁꯨ ꯈꯪꯉꯤꯗ, ꯃꯥ ꯑꯩꯒꯤ ꯃꯈꯥ ꯇꯥꯕ ꯄꯨꯟꯁꯤꯗ ꯑꯃꯨꯛ ꯊꯦꯡꯅꯔꯔꯣꯏ ꯍꯥꯏꯕꯁꯨ꯫ ꯑꯩꯁꯦ ꯅꯐꯝꯗ ꯂꯥꯜꯂꯕ꯭ꯔꯥ? ꯍꯦ, ꯑꯉꯥꯎꯕꯤꯁꯤꯗꯤ ꯀꯔꯤ ꯋꯥꯍꯪꯅꯣ ꯑꯗꯨꯕꯣ? ꯇꯥꯃꯣꯒꯤ ꯍꯧꯈꯤꯕ ꯋꯥꯔꯤ ꯑꯗꯨ ꯇꯥꯔꯨꯕꯗ ꯑꯩ ꯏꯁꯥ ꯏꯊꯟꯇ ꯂꯥꯜꯂꯕꯣꯏꯗ ꯈꯜꯍꯜꯂꯤ꯫ ꯁꯅꯥ, ꯃꯤꯄꯨꯝ ꯈꯨꯗꯤꯡꯃꯛꯀꯤ ꯍꯧꯈꯤꯕ ꯋꯥꯔꯤ ꯍꯥꯏꯕꯁꯦ ꯄꯨꯝꯅꯃꯛꯇ ꯂꯩꯕ ꯉꯥꯛꯇꯅꯤꯅꯦ꯫ ꯃꯍꯥꯛꯀꯤ ꯂꯥꯏꯕꯛꯇꯣ
ꯑꯩꯒꯤ ꯏꯐꯝꯗ ꯊꯣꯛꯂꯝꯕ ꯊꯣꯛꯂꯕꯗꯤ ꯑꯩ ꯀꯔꯤ ꯑꯣꯏꯒꯅꯤ ꯈꯜꯂꯨꯕꯗ ꯑꯀꯤꯕ ꯄꯣꯛꯏ. ꯈꯜꯂꯨꯅꯨꯗ ꯑꯋꯥꯕ ꯐꯖꯔꯕ ꯄꯨꯟꯁꯤ ꯑꯃꯒꯤ ꯈꯣꯡꯆꯠꯇꯣ ꯋꯥꯔꯤꯗꯣ ꯑꯩꯒꯤ ꯑꯣꯏꯒꯦ ꯈꯟꯒꯅꯨ. ꯋꯥꯔꯤ ꯑꯣꯏꯅ ꯇꯥꯕꯗ ꯅꯨꯡꯁꯤꯕꯒꯤ ꯋꯥꯅꯤ. ꯏꯁꯥꯗ ꯊꯣꯛꯂꯕꯗꯤꯅꯦ ꯄꯨꯝꯅꯃꯛ ꯌꯦꯛꯅꯕ ꯑꯣꯏꯔꯛꯀꯅꯤ. ꯇꯥꯃꯣ, ꯅꯪꯁꯦ ꯀꯌꯥꯗ ꯐꯈ꯭ꯔꯕ? ꯅꯪꯕꯨ ꯑꯩꯒꯤ ꯏꯄꯨꯔꯣꯏꯕ ꯑꯣꯏꯅ ꯐꯪꯖꯕ ꯑꯩꯃꯨꯛ ꯂꯥꯏꯕꯛ ꯐꯕꯤꯁꯦ ꯂꯩꯔꯝꯒꯗ꯭ꯔꯥ? ꯃꯁꯤꯗꯤ ꯅꯪꯅ ꯅꯪꯒꯤ ꯄꯨꯟꯁꯤꯕꯨ ꯃꯤꯅꯝꯕ ꯑꯔꯥꯟꯕ ꯌꯥꯎꯗꯅ ꯁꯦꯝꯂꯛꯄꯅꯤ. ꯇꯥꯏꯕꯪꯄꯥꯜꯁꯤꯗ ꯑꯩꯅ ꯈ꯭ꯋꯥꯏꯗꯒꯤ ꯅꯨꯡꯁꯤꯕꯁꯤ ꯀꯅꯥꯅꯣ ꯍꯥꯏꯅ ꯍꯪꯂꯛꯄꯗ ꯄꯨꯄꯨꯒ ꯅꯪꯒ ꯅꯠꯇꯅ ꯑꯃꯠꯇ ꯂꯩꯇꯦ. ꯑꯩꯅꯁꯨ ꯇꯥꯃꯣꯒꯤꯗꯃꯛ ꯏꯁꯣꯔꯗ ꯊꯧꯅꯤꯖꯒꯅꯤ. ꯍꯟꯗꯛꯀꯤ ꯃꯄꯣꯛ ꯑꯁꯤꯗ ꯂꯣꯏꯁꯤꯟꯈꯤꯗ꯭ꯔꯕ ꯇꯥꯃꯣ ꯑꯃꯗꯤ ꯑꯁꯥ ꯅꯈꯣꯏ ꯑꯅꯤꯒꯤ ꯋꯥꯔꯤꯁꯦ ꯂꯥꯛꯀꯗꯕ ꯃꯊꯪꯒꯤ ꯃꯄꯣꯛꯇ ꯍꯔꯥꯎꯕ ꯅꯨꯡꯉꯥꯏꯕꯇꯅ ꯁꯤꯟꯗꯨꯅ ꯑꯔꯣꯏꯕ ꯅꯥꯏꯕ ꯋꯥꯔꯤ ꯑꯃꯁꯨ ꯑꯣꯏꯈ꯭ꯔꯁꯅꯨ ꯍꯥꯏꯗꯨꯅ. ꯁꯅꯥ, ꯑꯩꯁꯨ ꯉꯁꯤꯗꯤ ꯋꯥꯍꯪ ꯑꯃꯇ ꯍꯪꯒꯦ. ꯇꯥꯃꯣꯅ ꯍꯥꯏꯕꯤꯔꯤꯕꯗꯨꯕꯨ ꯀꯔꯤꯅꯣ? ꯑꯩꯁꯦ ꯅꯪꯒꯤ ꯅꯨꯄꯤꯅꯤ. ꯅꯪꯒꯤ ꯅꯨꯄꯤ ꯑꯃꯗ ꯑꯗꯨꯝꯅ ꯍꯥꯏꯕꯤꯒꯅꯨ. ꯈꯪꯉꯦ, ꯑꯩ ꯄꯨꯝꯅꯃꯛ ꯈꯪꯉꯦ. ꯑꯗꯨꯕꯨ ꯅꯪꯒꯤ ꯑꯌꯥꯕ ꯌꯥꯎꯗ꯭ꯔꯕꯗꯤ ꯑꯩ ꯍꯥꯏꯕ ꯉꯝꯒꯅꯤ ꯍꯥꯏꯕ ꯊꯥꯖꯗꯦ. ꯀꯔꯤꯒꯤꯅꯣ ꯑꯊꯦꯡꯕ ꯑꯍꯤꯡ ꯑꯁꯤꯗ ꯊꯣꯡꯅꯥꯎ ꯍꯥꯡꯂꯤꯕꯗꯤ? ꯇꯨ, ꯎꯔꯕ꯭ꯔꯥ? ꯀꯔꯤꯕꯣ? ꯑꯇꯤꯌꯥꯗ ꯊꯣꯛꯂꯤꯕ ꯊꯋꯥꯟꯃꯤꯆꯥꯛꯁꯤꯡꯁꯦ ꯀꯌꯥꯗ ꯃꯀꯥ ꯂꯥꯝꯅ ꯐꯖꯔꯤꯕ. ꯃꯈꯣꯏ ꯄꯨꯝꯅꯃꯛꯁꯤꯅ ꯁꯥꯈꯤ ꯑꯣꯏꯁꯅꯨ. ꯑꯩ ꯃꯤꯅꯝꯕ ꯑꯃꯠꯇ ꯌꯥꯎꯗꯅ ꯅꯪꯒꯤ ꯋꯥꯍꯪꯒꯤ ꯄꯥꯎꯈꯨꯝ ꯄꯤꯒꯅꯤꯌꯦ ꯇꯥꯃꯣ. ꯁꯅꯥ, ꯀꯅꯥꯒꯨꯝꯕꯅ ꯍꯥꯏꯅꯩ ꯅꯨꯄꯤꯗꯤ ꯄꯨꯛꯆꯦꯜ ꯄꯤꯛꯄꯅꯤ ꯍꯥꯏꯗꯅ. ꯑꯗꯨꯒ ꯀꯔꯤꯒꯤꯅꯣ ꯅꯪ ꯑꯃꯗꯤ ꯑꯁꯥꯅ ꯀꯂꯛꯄ ꯈꯝꯕꯟꯕ ꯑꯃꯠꯇ ꯌꯥꯎꯗ꯭ꯔꯤꯕ? ꯇꯥꯃꯣ, ꯍꯧꯈꯤꯕꯅ ꯍꯧꯈ꯭ꯔꯕꯁꯨ ꯅꯪꯗꯤ ꯀꯂꯛꯄ ꯈꯝꯕꯟꯕ ꯈꯖꯤꯛꯇ ꯐꯥꯎꯒꯕ? ꯅꯪꯅ ꯀꯂꯛꯄ ꯈꯝꯕꯟꯕ ꯐꯥꯎꯗꯕꯁꯦ ꯅꯨꯄꯥ ꯑꯣꯏꯔꯕꯁꯨ ꯑꯩ ꯑꯀꯤꯕ ꯄꯣꯛꯏ. ꯁꯅꯥ, ꯇꯥꯃꯣ, ꯅꯪꯁꯦ ꯑꯩꯒꯤ ꯏꯄꯨꯔꯣꯏꯕꯅꯤ. ꯁꯅꯥ, ꯑꯩꯒꯤ ꯏꯆꯥꯒꯤ ꯃꯄꯥ ꯑꯣꯏꯒꯗꯧꯔꯤꯕ. ꯅꯍꯥꯛꯀꯤ ꯊꯧꯖꯥꯜꯅ ꯑꯩꯅ ꯁꯥꯒꯩ ꯑꯁꯤꯗ ꯏꯅꯤꯡꯇꯝꯅ ꯍꯤꯡꯕ ꯉꯝꯖꯕꯅꯤ. ꯑꯁꯨꯛ ꯅꯨꯡꯁꯤꯈ꯭ꯔꯕ ꯅꯍꯥꯛꯀꯤ ꯅꯐꯝꯗ ꯑꯩꯅ ꯆꯤꯡꯅꯕ ꯊꯥꯖꯗꯕ ꯑꯃꯒꯤ ꯃꯤꯠꯌꯦꯡꯅ ꯄꯜ ꯈꯥꯕꯗꯤ ꯑꯩ ꯉꯝꯂꯣꯏ ꯇꯥꯃꯣ. ꯃꯥꯅꯦ, ꯅꯪꯗꯤ ꯑꯩꯒꯤ ꯂꯣꯏꯁꯤꯟꯈꯤꯗ꯭ꯔꯕ ꯋꯥꯔꯤ ꯑꯃꯒꯤ ꯑꯅꯧꯕ ꯂꯃꯥꯏ ꯍꯥꯡꯗꯣꯛꯄꯤꯔꯤꯕ ꯑꯁꯦꯡꯕ ꯁꯅꯥꯅꯤ. ꯇꯥꯃꯣ, ꯍꯧꯖꯤꯛ ꯇꯥꯕꯤꯈ꯭ꯔꯦ ꯔꯦꯗꯤꯑꯣ ꯂꯤꯂꯥ ꯂꯣꯏꯁꯤꯟꯈꯤꯗ꯭ꯔꯕ ꯋꯥꯔꯤ. ꯂꯤꯂꯥ ꯑꯁꯤꯗ ꯁꯛꯇꯝ ꯂꯥꯡꯈꯤꯕꯁꯤꯡꯗꯤ ꯃꯅꯤꯒꯤ ꯁꯛꯇꯝꯗ ꯕꯤꯔꯗꯤꯞ ꯌꯥꯡꯂꯦꯝ, ꯃꯄꯨꯕꯣꯛꯀꯤ ꯈꯣꯟꯖꯦꯜꯗ ꯅꯤꯇꯤꯁ ꯀꯨꯃꯥꯔ ꯃꯣꯏꯔꯥꯡꯊꯦꯝ, आशागी सक्तमदा चाबुंगबम गांथोई, सनागी खोंजलदा तियाना लाइश्रम, लीला इबा डेनी वाहिंगबम, लीला पुथोकपा संजित साइखोम. लीला असी डायमंड रेडियो अमदी रेडियो चिंगतमगी प्रोडक्शन नि.